ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯇꯝꯅ ꯂꯥꯏ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯔꯤ ꯑꯏꯕꯅ ꯋꯥꯈꯜ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯇꯝꯅ ꯂꯥꯏ ꯃꯇꯝꯗꯨ ꯅꯨꯃꯤꯗꯥꯡ ꯋꯥꯏꯔꯝꯒꯤ ꯃꯇꯝꯅꯤ ꯁꯟꯖꯨꯗꯨ ꯃꯍꯥꯛ ꯅꯨꯃꯤꯗꯥꯡ ꯋꯥꯏꯔꯝꯒꯤ ꯋꯥꯏꯔꯝ ꯀꯟꯅ ꯇꯥꯁꯜꯂꯤꯉꯩ ꯃꯇꯝꯅꯤ ꯃꯇꯝ ꯑꯗꯨꯗ ꯃꯈꯣꯏꯒꯤ ꯂꯩꯀꯥꯏꯒꯤ ꯑꯍꯜ ꯑꯃ ꯄꯔꯞ ꯂꯥꯛꯂꯒ ꯍꯥꯏ ꯏꯕꯦꯝꯃ ꯅꯪꯒꯤ ꯅꯨꯄꯥ ꯕꯟꯙꯨꯗꯨ ꯂꯩꯕ꯭ꯔꯣ ꯈꯨꯔꯥ ꯂꯩꯇꯦꯕꯣ ꯀꯔꯤꯒꯤ ꯑꯣꯏꯕꯤꯔꯕꯅꯣ ꯑꯩ ꯃꯥꯅ ꯑꯩꯉꯣꯟꯗꯒꯤ ꯂꯧꯈꯤꯕ ꯁꯦꯟꯗꯨ ꯉꯁꯤꯒ ꯊꯥ 4-5 ꯁꯨꯔꯛꯂꯕꯅꯤ ꯍꯧꯖꯤꯛ ꯐꯥꯎꯕ ꯍꯣꯏ ꯃꯥꯏ ꯑꯃꯠꯇ ꯍꯥꯏꯗꯦ ꯂꯝꯕꯤꯗ ꯊꯦꯡꯅꯔꯒꯅ ꯄꯤꯅꯤ ꯇꯧꯔꯅꯤ ꯍꯣꯔꯦꯟ ꯅꯨꯃꯤꯗꯥꯡ ꯋꯥꯏꯔꯝꯗꯣ ꯍꯌꯦꯡ ꯑꯌꯨꯛꯇꯣ ꯑꯩ ꯄꯤꯗꯧꯕ ꯃꯥꯜꯍꯜꯂꯤꯅꯦ ꯑꯗꯨꯒ ꯃꯥꯅ ꯁꯨꯡꯄꯤꯗꯕ ꯑꯩ ꯃꯗꯨ ꯏꯕꯦꯝꯃ ꯚꯣꯠꯀ ꯂꯦꯞꯂꯕꯗꯤ ꯑꯟꯀꯟꯇꯦꯁꯇ ꯀꯥꯒꯅꯤ ꯑꯩ ꯉꯁꯤꯗꯤ ꯌꯥꯔꯣꯏ ꯌꯥꯝꯅ ꯊꯨꯅ ꯀꯧꯊꯣꯔꯛꯎ ꯑꯩ ꯋꯥꯔꯤ ꯁꯥꯟꯅꯒꯗꯕ ꯂꯩ ꯑꯩꯒꯤ ꯄꯩꯁꯥꯗꯣ ꯉꯁꯤꯒꯤ ꯅꯨꯃꯤꯠꯇ ꯄꯤꯗ꯭ꯔꯕꯗꯤꯅꯦ ꯑꯐꯕ ꯁꯨꯡꯑꯣꯏ ꯑꯣꯏꯔꯣꯏ ꯉꯁꯥꯏ ꯑꯌꯨꯛꯁꯨ ꯂꯥꯛꯑꯝꯃꯕꯅꯤ ꯃꯥꯅ ꯅꯨꯡꯗꯥꯡ ꯋꯥꯏꯔꯝ ꯂꯥꯛꯑꯣ ꯍꯥꯏꯔꯛꯄꯗꯒꯤꯅꯦ ꯑꯩ ꯂꯥꯛꯂꯤꯕꯁꯤꯅꯤ ꯑꯩꯕꯨ ꯋꯥꯔꯤ ꯑꯃꯗ ꯃꯇꯝ ꯃꯥꯡꯍꯟꯒꯅꯨ ꯑꯩꯕꯨ ꯊꯕꯛ ꯂꯩꯇꯕ ꯃꯤꯔꯣ ꯑꯍꯜ ꯑꯗꯨꯅ ꯃꯔꯤ ꯊꯤꯊꯔꯛꯄꯗꯨꯗ ꯁꯟꯖꯨꯗꯣ ꯇꯥꯅꯤꯡꯗ꯭ꯔꯕ꯭ꯔꯥ ꯀꯔꯤꯅꯣ खर ngangaga yabadubu chabieng khura makoi babadi leitine oi tawsina nuni noigi paisa pubaki tato ha ai kang khadaga lord pri yengo adumna hairakpaduta sanju do ping hek lawkhra mali khura thajadraga changaga pe chengbi da su yai ya kaya hadanu ni sen hatpagi nupi ni na adubudi wahai wata gadi ha king khra pori ne phai ngai gane ba ma aine thonga da ngai roge noigi yum telai khumbi chuba sida leiraga ne ai nuaiti khangri na dubudi ma kadai tala lot ke yenge ba asup na harim laga ahal do yamna sauna khudai kanduna chatki matam adu ta sanjuna asigi no pasina ne paisa se athok banam khang ngai pangpuda busan ne ba as ai di matha thonga saga tawrida adumna sanjuna matha sadun leiri ngai magi machanupa daduba do parap sanarubadagi chenselai matam atta sanjuna hai nang namo hajita hadalta ngari bro nama ba kana le lehori ge ba numit tare harabadi satchang pa yadro as imana khangpote da imana mayam lehori bani imana ngangane dana changpai wani tawsi yuni nangna sakna bana maro mangamdri ba le kutta le rai da warak ta mongsong da leiga da ba timur le mum mayam do angang wana tholok labani nangna bangamdre sanju ngang dun imung rom da sangki dadubadu makur hamtuk laga laik lesu panana bagida makka tawri adumna tawbadu da sanjuna dadubado ngangi khalambadu su ngang bangamdri numidang asum oisallaklabani na sanju do duk thangwai tharabagi tungda imung rom changaktuna chakhum panakhri somdana kamdori sanju ki mapuroiba dambandu du yamna nungai na mamanaba singa yu thaktuna pulli matam adu mamanaba amana itaw bandudi migi maran tap tangai busalabasu kalemta matha sade luna tinakraba sak mai khanaraba ikoi gi fauda singdoktraba itawna leikai edu ge duk jamgraba paisa dudi kadai de laga singadorino itaw adumana de haigano ai sune nokoi gi narando puningdana pubuga de nati migi maran tonba sei nungai bum sukhang khangbanati isa se phuk hogalibani migi makhol hek tabada sen thoba laklaba jala haidana mihun se chenga chingum naribani ai suna khoi mayang gi paisa do soidana singakani khangre ta toru ba thabak se mangol suai waidi khangre ai gi low hin khon se yon thoklaga lam khara hongba jaga amda laikhrishra haidana vai bando adu gi karim ta khaluno nangi low hin go do yon tho adu duga ne migi sendo loi singdokro lam ahongba jaga ama leiye ai takpi ki karam phamno kayam yam no hongmo jano hongba haiba bu noigi yum hin khondo yontho matung da malda phang pa paisa duna ne migi maran sintokhraba ardagi lemhogo paisa duna chawkhraba lam ama mu leiba yanana bagi lam lei yamna honge ba lamji adumna hairakpadu da bandu tuminna makok non tharaka ngahak lei aduga mafam dubu kamaina tawba jano ha yumleng parengla mi ta daba lamlo
ꯍꯧꯖꯤꯛꯀꯤ ꯃꯇꯝꯗꯕꯨ ꯃꯤ ꯇꯥꯗꯕ ꯂꯝ ꯂꯩꯕ꯭ꯔꯣ ꯍꯥ ꯆꯜꯂꯛꯇꯗꯅ ꯄ꯭ꯔꯤꯊꯤꯕꯤꯒꯤ ꯃꯄꯥꯟꯗꯐꯥꯎꯗ ꯃꯤ ꯇꯥꯅꯅꯕ ꯍꯥꯏꯅ ꯁꯤꯟꯅꯔ ꯃꯇꯝꯁꯤꯗ ꯉꯥꯏꯈꯣꯁꯦ ꯍꯧꯖꯤꯛꯀꯤ ꯑꯩꯅ ꯍꯥꯏꯔꯤꯕ ꯃꯐꯝꯁꯤꯕꯨꯗꯤ ꯍꯣꯏ ꯆꯨꯝꯂꯦꯡ ꯄꯔꯦꯡꯕꯨꯗꯤ ꯅꯠꯇꯦ ꯅꯍꯥꯟꯋꯥꯏꯗ ꯂꯧꯇꯥꯡ ꯁꯪ ꯑꯣꯏꯅ ꯂꯩꯔꯝꯕ ꯃꯐꯝꯅꯤ ꯍꯥꯏꯔꯤꯕ ꯃꯐꯝ ꯑꯁꯤ ꯌꯥꯝꯅ ꯆꯥꯎꯅꯁꯨ ꯃꯤꯅ ꯀꯟꯁꯜꯂꯝꯕ ꯖꯥꯠꯅꯤꯗ ꯃꯣꯏꯒꯤ ꯆꯦꯛꯀꯣꯟ ꯑꯣꯏꯅꯤ ꯍꯣꯁꯄꯤꯇꯥꯜ ꯁꯥꯅꯤ ꯍꯥꯏꯗꯅ ꯑꯗꯣ ꯍꯧꯖꯤꯛꯇꯤ ꯑꯃꯠꯇ ꯃꯥꯏ ꯄꯥꯛꯈꯤꯗ꯭ꯔꯤ ꯌꯥꯅꯗꯕ ꯈꯔ ꯂꯩꯕꯗꯒꯤ ꯂꯣꯏ ꯀꯣꯛꯊꯣꯛꯈ꯭ꯔꯦ ꯑꯗꯨꯒꯤ ꯃꯐꯝ ꯖꯒꯥ ꯈꯔ ꯑꯗꯨ ꯊꯥꯗꯣꯛꯀꯦ ꯍꯥꯏꯗꯅ ꯃꯣꯏ ꯉꯍꯥꯟ ꯃꯥꯌꯦꯞ ꯄꯥꯜꯂꯒ ꯂꯥꯎꯋꯦ ꯍꯥꯏꯕ꯭ꯔꯥ ꯀꯩꯅꯣ ꯑꯩꯒꯤ ꯅꯨꯄꯤꯅ ꯇꯝꯃꯤ ꯑꯗꯨꯗꯣ ꯇꯥꯟ ꯆꯥꯔꯤꯉꯩꯁꯤꯗ ꯏꯇꯥꯎ ꯂꯧꯍꯧꯔꯣꯗꯅ ꯑꯁ ꯑꯩꯕꯨ ꯃꯗꯨꯗ ꯑꯣꯏꯅ ꯂꯩꯈ꯭ꯔꯁꯤꯔ ꯂꯩꯔꯣ ꯑꯊꯨꯕꯒꯤ ꯌꯣꯜꯂꯛꯄꯅꯤꯅ ꯌꯥꯝꯅ ꯍꯣꯡꯒꯅꯤ ꯋꯥꯐꯝ ꯑꯗꯨ ꯇꯥꯕꯗ ꯕꯟꯙꯨ ꯉꯥꯏꯍꯥꯛ ꯋꯥꯈꯜ ꯈꯜꯂꯒ ꯃꯃꯥꯡꯗ ꯂꯩꯔꯤꯕ ꯌꯨ ꯒ꯭ꯂꯥꯁ ꯑꯗꯣ ꯌꯣꯝ ꯑꯃ ꯊꯛꯆꯜꯂꯤ ꯑꯗꯨꯗꯨꯒ ꯃꯌꯥꯗꯣ ꯍꯥ ꯀꯥꯗꯨꯅ ꯃꯅꯥꯛꯇ ꯂꯩꯔꯤꯕ ꯁꯥ ꯃꯆꯦꯠꯇꯨꯃ ꯆꯥꯔꯒ ꯑꯩ ꯌꯨꯝꯗ ꯑꯃꯨꯛꯇꯪ ꯇꯥꯟꯅꯔꯛꯈꯤꯒꯦ ꯃꯤꯒꯤ ꯃꯔꯟ ꯇꯣꯟꯕꯁꯦ ꯑꯩꯁꯨ ꯅꯨꯡꯉꯥꯏꯇꯦ ꯑꯗꯨꯗꯨꯒ ꯏꯪꯅ ꯆꯤꯛꯅ ꯑꯩꯁꯨ ꯂꯥꯡꯐꯩ ꯆꯠꯄꯔ ꯀꯔꯤꯅꯣꯃ ꯇꯧꯕ ꯍꯥꯏꯗꯨꯅꯤ ꯑꯗꯨꯝꯅ ꯕꯟꯙꯨꯅ ꯍꯥꯏꯔꯛꯄ ꯑꯗꯨꯗ ꯃꯃꯥꯟꯅꯕ ꯑꯗꯨꯅ ꯒꯤꯔꯤ ꯃꯐꯝ ꯑꯗꯨ ꯂꯩꯅꯅꯕꯒꯤꯗꯃꯛꯇ ꯇꯛꯁꯜꯂꯛꯏ ꯃꯁꯤꯒꯤ ꯃꯔꯝꯗꯤ ꯕꯟꯙꯨꯅ ꯍꯧꯖꯤꯛ ꯂꯩꯒꯗꯧꯔꯤꯕ ꯍꯥꯏꯕꯗꯤ ꯃꯃꯥꯟꯅꯕꯅ ꯂꯩꯌꯨ ꯍꯥꯏꯗꯨꯅ ꯏꯟꯁꯤꯜꯂꯤꯕ ꯂꯝꯁꯦ ꯍꯧꯖꯤꯛ ꯃꯃꯥꯟꯅꯕꯗꯨꯅ ꯂꯩꯁꯤꯟꯗꯨꯅ ꯂꯩꯔꯤꯕ ꯂꯝ ꯑꯃꯅꯤ ꯍꯥꯏꯔꯤꯕ ꯂꯝ ꯑꯁꯦ ꯀꯔꯤꯃꯠꯇ ꯁꯤꯖꯤꯟꯅꯕ ꯌꯥꯗꯅ ꯂꯩꯔꯤꯕꯅꯤ ꯃꯔꯝꯗꯤ ꯃꯐꯝ ꯑꯁꯤꯗ ꯅꯍꯥꯟꯋꯥꯏꯒꯤ ꯃꯇꯝꯗ ꯆꯦꯛꯀꯣꯟ ꯁꯥꯔꯝꯂꯦ ꯃꯗꯨꯁꯨ ꯇꯝꯅꯕ ꯑꯃꯗꯤ ꯂꯥꯏ ꯇꯤꯟ ꯀꯟꯕꯅ ꯃꯔꯝ ꯑꯣꯏꯔꯒ ꯀꯅꯥ ꯑꯃꯠꯇ ꯂꯩꯕ ꯉꯝꯅꯗꯕꯗꯒꯤ ꯃꯐꯝ ꯑꯗꯣ ꯑꯗꯨꯃꯛ ꯃꯨꯠꯈ꯭ꯔꯕꯅꯤ ꯑꯗꯨꯒꯤꯁꯨ ꯃꯊꯛꯇ ꯍꯣꯁꯄꯤꯇꯥꯜ ꯁꯥꯒꯗꯧꯔꯤꯕꯅꯤ ꯍꯥꯏꯗꯨꯅ ꯑꯃꯨꯛ ꯇꯧꯔꯝꯂꯦ ꯑꯗꯨꯁꯨ ꯊꯕꯛ ꯄꯥꯏꯈꯠꯄ ꯍꯧꯔꯛꯄ ꯃꯇꯝꯗ ꯊꯕꯛ ꯄꯥꯏꯔꯤꯕꯁꯤꯡꯗꯣ ꯌꯥꯝꯅ ꯀꯟꯅ ꯑꯅꯥ ꯑꯌꯦꯛ ꯌꯥꯎꯔꯛꯄꯗꯒꯤ ꯊꯕꯛ ꯄꯥꯏꯕ ꯉꯝꯗꯅ ꯑꯗꯨꯃꯛ ꯁꯥꯡꯊꯈꯤꯕꯗꯨꯅ ꯍꯧꯖꯤꯛꯇꯤ ꯑꯗꯨꯃꯛ ꯁꯥꯡꯊꯈ꯭ꯔꯕꯅꯤ ꯂꯝꯂꯦꯝ ꯑꯣꯏꯅ ꯂꯩꯍꯧꯔꯕꯅꯤ ꯃꯐꯝ ꯑꯗꯣ ꯍꯧꯖꯤꯛꯇꯤ ꯃꯆꯦꯠ ꯌꯣꯟꯈꯤꯕꯅ ꯈꯔ ꯈꯛꯇꯃꯛ ꯉꯥꯏꯁꯜꯂꯛꯂꯕꯅꯤ ꯍꯥꯏꯔꯤꯕ ꯂꯝ ꯑꯁꯦ ꯌꯥꯝꯅ ꯀꯥ ꯍꯦꯟꯅ ꯍꯣꯡꯕ ꯑꯗꯨꯅ ꯃꯔꯝ ꯑꯣꯏꯔꯒ ꯕꯟꯙꯨꯗ ꯂꯝ ꯑꯗꯣ ꯂꯩꯌꯨ ꯍꯥꯏꯗꯨꯅ ꯏꯟꯁꯤꯜꯂꯤꯕ ꯃꯃꯥꯟꯅꯕ ꯑꯗꯨꯅ ꯂꯩꯍꯧꯕꯅꯤ ꯑꯗꯨꯕꯨ ꯃꯍꯥꯛꯁꯨ ꯃꯐꯝ ꯑꯗꯨꯗ ꯍꯤꯡꯈꯣꯜ ꯀꯣꯏꯔꯕꯁꯨ ꯃꯍꯩ ꯆꯥꯗꯕ ꯑꯃꯗꯤ ꯌꯨꯝ ꯁꯥꯗꯨꯅ ꯂꯩꯒꯦ ꯍꯥꯏꯔꯕꯁꯨ ꯃꯐꯝ ꯑꯗꯣ ꯍꯥꯏꯅꯕꯤ ꯃꯐꯝ ꯑꯣꯏꯕꯅꯤ나 ꯃꯍꯥꯛꯁꯨ ꯇꯟꯕꯅꯤꯅ ꯁꯥꯗꯕꯅꯤ ꯍꯥꯏꯔꯤꯕ ꯂꯝ ꯑꯁꯦ ꯃꯍꯥꯛꯁꯨ ꯀꯔꯤꯅꯨꯡꯒꯤ ꯂꯩꯁꯜꯂꯨꯕꯅꯣ ꯈꯟꯗꯨꯅ ꯂꯩꯔꯤꯉꯩ ꯃꯇꯝꯅꯤ ꯃꯇꯝ ꯑꯁꯤꯗ ꯕꯟꯙꯨꯅ ꯋꯥꯐꯝ ꯑꯗꯨ ꯄꯟꯁꯤꯜꯂꯛꯄꯗꯨꯗ ꯃꯍꯥꯛꯅ ꯌꯣꯟꯅꯤꯡꯕꯒꯤ ꯃꯌꯥꯏꯅ ꯒꯤꯔꯤ ꯇꯛꯁꯜꯂꯤ ꯕꯟꯙꯨꯁꯨ ꯃꯍꯥꯛꯀꯤ ꯇꯣꯜꯂꯤꯕ ꯁꯦꯟꯐꯝꯁꯤꯡ ꯑꯁꯦ ꯁꯤꯡꯗꯣꯛꯈ꯭ꯔꯒ ꯏꯪꯅ ꯆꯤꯛꯅ ꯅꯨꯡꯉꯥꯏꯅ ꯂꯩꯕ ꯄꯨꯟꯁꯤ ꯑꯃꯗ ꯄꯥꯝꯂꯛꯄꯗꯒꯤ ꯃꯍꯥꯛꯁꯨ ꯃꯍꯥꯛꯀꯤ ꯌꯨꯝ ꯍꯤꯡꯈꯣꯜ ꯑꯗꯨ ꯌꯣꯟꯊꯣꯛꯂꯒ ꯑꯍꯣꯡꯕ ꯃꯐꯝ ꯑꯃꯗ ꯂꯩꯔꯒꯦ ꯍꯥꯏꯗꯨꯅ ꯈꯟꯈ꯭ꯔꯕꯅꯤ ꯑꯗꯨꯒꯤꯁꯨ ꯃꯊꯛꯇ ꯃꯍꯥꯛꯅ ꯍꯧꯖꯤꯛ ꯂꯩꯒꯗꯧꯔꯤꯕ ꯂꯝ ꯑꯁꯦ ꯃꯁꯥꯒꯤ ꯃꯈꯨꯡꯒꯪꯁꯨ ꯑꯣꯏꯔꯤꯕꯅꯤ ꯃꯈꯨꯡꯒꯪ ꯑꯣꯏꯖꯔꯕꯁꯨ ꯕꯟꯙꯨꯅ ꯍꯥꯏꯔꯤꯕ ꯃꯐꯝ ꯑꯁꯤꯒꯤ ꯋꯥꯔꯤꯗꯤ ꯃꯍꯥꯛꯅ ꯊꯣꯏꯗꯣꯛꯅ ꯇꯥꯔꯨꯕ ꯂꯩꯇ꯭ꯔꯤ ꯃꯁꯤꯒꯤ ꯃꯇꯨꯡ ꯃꯈꯣꯏꯁꯤꯡ ꯑꯗꯣ ꯍꯤꯗꯥꯛ ꯉꯥꯎꯕ ꯌꯥꯕ ꯉꯥꯎꯔꯕꯒꯤ ꯇꯨꯡꯗ ꯍꯧꯖꯤꯛꯇꯤ ꯃꯥꯒꯤ ꯌꯨꯝꯗ ꯍꯟꯅꯔꯛꯂꯤ ꯕꯟꯙꯨꯁꯨ ꯍꯥꯏꯔꯪ ꯃꯥꯒꯤ ꯌꯨꯝ ꯂꯣꯝꯗ ꯂꯥꯛꯂꯤ ꯕꯟꯙꯨꯅ ꯁꯨꯝ ꯂꯥꯛꯄ ꯃꯇꯝꯗ ꯂꯝꯕꯤꯗ ꯉꯁꯥꯏꯗꯒꯤ ꯕꯟꯙꯨ ꯂꯥꯛꯄ ꯉꯥꯏꯔꯤꯕ ꯂꯩꯀꯥꯏ ꯑꯗꯨꯒꯤ ꯁꯥꯎꯕꯅ ꯃꯩ ꯍꯧꯔꯕ ꯑꯍꯜ ꯑꯗꯣ ꯊꯦꯡꯅꯔꯤ ꯃꯇꯝ ꯑꯗꯨꯗ ꯑꯍꯜ ꯑꯗꯨꯅ ꯕꯟꯙꯨ ꯍꯦꯛ ꯎꯕꯒ ꯍꯣꯏ ꯕꯟꯙꯨ ꯂꯥꯛꯑꯣ ꯅꯨꯡꯉꯥꯏꯔꯤꯗꯅ ꯅꯪ ꯑꯩꯅ ꯁꯣꯝꯗ ꯀꯥꯡ ꯃꯔꯛꯇ ꯀꯥꯡ ꯍꯨꯝꯗꯨꯅ ꯅꯪꯕꯨ ꯉꯥꯏꯍꯟꯕ ꯑꯗꯨꯒ ꯅꯪꯅ ꯌꯨꯒ ꯊꯛꯇꯅ ꯁꯥ ꯆꯥꯗꯅ ꯅꯨꯡꯉꯥꯏꯅ ꯂꯩꯊꯣꯛꯄ ꯑꯗꯨꯝꯅ ꯑꯍꯜ ꯑꯗꯨꯅ ꯉꯥꯡꯂꯒ ꯕꯟꯙꯨꯒꯤ ꯃꯅꯥꯛꯇ ꯆꯪꯁꯤꯜꯂꯛꯄꯗꯨꯗ ꯕꯟꯙꯨꯅ ꯑꯁꯤꯗꯤ ꯑꯩꯅ ꯅꯨꯡꯗꯥꯡ ꯋꯥꯏꯔꯝ ꯄꯩꯁꯥ ꯄꯤꯒꯦ ꯍꯥꯏꯔꯝꯕ ꯑꯩꯈꯣꯏꯒꯤ ꯂꯩꯀꯥꯏ ꯑꯍꯜꯗꯨꯅꯤ ꯀꯃꯥꯏꯅ ꯇꯧꯁꯤꯒꯦ ꯃꯁꯤꯗꯤ ꯅꯤꯁꯥ ꯇꯞꯇꯥꯒꯩ ꯈꯥꯏꯖꯤꯟꯕ ꯍꯥꯏꯗꯨꯅꯤ ꯈꯨꯔꯥ ꯑꯩ ꯈꯨꯔꯥ ꯉꯥꯏꯔꯝꯒꯅꯤ ꯈꯪꯗꯅ ꯑꯩ ꯍꯣꯕꯦ ꯂꯥꯛꯆꯔꯤꯅꯤ ꯈꯨꯔꯥ ꯑꯣꯏ ꯅꯪꯒꯤ ꯀꯗꯔꯗꯣ ꯌꯦꯡꯉꯨꯗ ꯌꯥꯔꯣꯏ ꯀꯣ ꯀꯗꯥꯏ ꯑꯩꯒꯤ ꯄꯩꯁꯥ ꯀꯗꯥꯏ ꯅꯪꯕꯨ ꯉꯁꯥꯏ ꯑꯌꯨꯛ ꯑꯩꯅ ꯂꯥꯛꯄ ꯃꯇꯝꯗꯗꯤ ꯅꯨꯡꯗꯥꯡ ꯋꯥꯏꯔꯝ ꯄꯤꯒꯦ ꯍꯥꯏꯕꯗꯥꯏ ꯅꯪꯕꯣ ꯈꯨꯔꯥ ꯑꯩꯅ ꯄꯤꯅꯤ ꯍꯥꯏꯈ꯭ꯔꯗꯤ ꯄꯤꯒꯗꯧꯅꯤ ꯑꯩꯈꯣꯏꯗꯤꯅꯦ ꯈꯨꯔꯥ ꯍꯥꯏꯅꯈꯤꯕ ꯋꯥ ꯉꯥꯛꯄ ꯖꯕꯥꯟ ꯄꯨꯊꯕ ꯃꯤ ꯅꯠꯇꯦꯅꯦ ꯈꯨꯔꯥ ꯌꯥꯅꯤ ꯑꯩ ꯄꯤꯖꯒꯦ ꯑꯗꯨꯝꯅ ꯕꯟꯙꯨꯗꯣ ꯍꯥꯏꯔꯝꯂꯒ ꯐꯨꯏꯈꯥꯎ ꯍꯨꯝꯈꯤ ꯃꯇꯝ ꯑꯗꯨꯗ ꯑꯍꯜ ꯑꯗꯨꯅ ꯃꯁꯤ ꯉꯥꯎꯖꯔꯕꯁꯨ ꯍꯥꯏꯅꯈꯤꯕ ꯋꯥꯗꯤ ꯉꯥꯛꯄ ꯑꯉꯥꯡꯅꯤꯅꯦ ꯑꯗꯨꯃꯥꯏꯅ ꯁꯠ ꯇꯧꯊꯣꯛꯂꯛꯂꯕꯗꯤ ꯀꯔꯤꯒꯤ ꯑꯩꯅ ꯁꯥꯎꯔꯨꯅꯤ ꯃꯇꯨꯡꯗꯁꯨ ꯄꯨꯅꯦ ꯀꯔꯤ ꯇꯧꯕꯒꯤ ꯑꯩꯅ ꯅꯉꯣꯟꯗꯒꯤ ꯑꯁꯨꯝꯅ ꯀꯤꯔꯤ ꯇꯛꯀꯗꯧꯔꯤꯕꯅꯣ ꯍꯥꯏꯅꯈꯤꯕ ꯖꯕꯥꯟ ꯉꯥꯡꯅꯔꯕꯗꯤ ꯀꯩꯗꯧꯕꯒꯤ ꯅꯪ ꯑꯩꯈꯣꯏ ꯋꯥꯔꯧꯅꯒꯗꯧꯔꯤꯕꯅꯣ ꯀꯗꯥꯏ ꯅꯪꯅ ꯄꯤꯊꯣꯔꯛꯂꯕꯗꯤꯅꯦ ꯊꯥ ꯑꯃꯒꯤ ꯁꯦꯟꯗꯣꯏꯗꯣ ꯇꯪꯈꯥꯏ ꯇꯥꯕꯤꯔꯝꯒꯦꯗ ꯑꯗꯨꯝꯅ ꯑꯍꯜ ꯑꯗꯨꯅ ꯆꯕꯦꯡ ꯉꯥꯡꯂꯤꯉꯩ ꯕꯟꯙꯨꯗ ꯐꯨꯏꯈꯥꯎ ꯍꯨꯝꯕ ꯌꯥꯕ ꯍꯨꯝꯂꯒ ꯈꯨꯔꯥ ꯑꯩꯒꯤ ꯕꯦꯒꯇꯨ ꯍꯤꯗꯥꯛ ꯊꯛꯐꯝꯗꯨ ꯍꯨꯟꯇꯣꯛꯑꯝꯃꯦꯅꯦ ꯈꯨꯔꯥ ꯑꯩ ꯑꯝꯇ ꯆꯠꯂꯒ ꯂꯧꯈꯤꯒꯦ ꯈꯨꯔꯥ ꯇꯧꯔꯁꯦ ꯍꯩ ꯕꯟꯙꯨ ꯅꯪꯒꯤ ꯀꯗꯔꯗꯨ ꯑꯩ ꯂꯣꯏꯅꯃꯛ ꯈꯪꯕꯖꯥꯠꯅꯤ ꯃꯥꯟꯍꯜꯂꯒ ꯆꯠꯈ꯭ꯔꯤꯅꯦ
ꯍꯣꯏ ꯕꯟꯙꯨ ꯑꯁꯨꯝꯅ ꯑꯍꯜ ꯑꯗꯨ ꯂꯥꯎꯔꯗꯨꯅ ꯕꯟꯙꯨꯒꯤ ꯃꯇꯨꯡꯗ ꯏꯟꯅꯈꯤ ꯃꯁꯤꯗꯒꯤꯗꯤ ꯕꯟꯙꯨꯗꯣ ꯄꯔꯞ ꯑꯗꯨꯃꯛ ꯆꯠꯈ꯭ꯔꯦ ꯑꯍꯜ ꯑꯗꯨꯁꯨ ꯕꯟꯙꯨꯒꯤ ꯃꯇꯨꯡꯗ ꯄꯔꯞ ꯐꯅꯌꯥꯝ ꯁꯥꯡꯅ ꯇꯥꯟꯅꯔꯝꯕꯅꯤ ꯑꯗꯨꯕꯨ ꯃꯍꯥꯛꯁꯨ ꯇꯥꯟꯅꯕ ꯇꯜꯂꯛꯂꯕ꯭ꯔꯥ ꯀꯩꯅꯣ ꯑꯣꯏꯔꯔꯣꯏꯗꯕ ꯄꯩꯁꯥꯅꯤ ꯈꯟꯗꯨꯅ ꯑꯃꯨꯛ ꯂꯩꯍꯧꯔꯤ ꯅꯣꯡ ꯍꯦꯛ ꯉꯥꯟꯕꯒ ꯕꯟꯙꯨꯒꯤ ꯃꯌꯨꯝꯗ ꯆꯠꯇꯨꯅ ꯃꯍꯥꯛꯄꯨ ꯍꯧꯗꯣꯛꯂꯒ ꯄꯩꯁꯥ ꯑꯗꯣ ꯂꯝꯗꯗꯤ ꯂꯧꯔꯒꯦ ꯈꯜꯂꯤ ꯑꯁꯨꯝꯅ ꯑꯍꯜ ꯑꯗꯣ ꯂꯩꯍꯧꯔꯕꯒꯤ ꯇꯨꯡꯗ ꯕꯟꯙꯨꯗꯣ ꯇꯨꯡ ꯍꯟꯗꯨꯅ ꯌꯦꯡꯂꯛꯏ ꯑꯍꯜ ꯑꯗꯣ ꯃꯤꯑꯣꯏ ꯑꯃꯒ ꯋꯥꯔꯤ ꯁꯥꯟꯅ ꯆꯠꯈꯤꯕꯗꯨ ꯎꯕꯗ ꯕꯟꯙꯨꯅ ꯇꯁ ꯁꯤ ꯃꯉꯥꯏꯗꯅ ꯌꯨꯝꯂꯛ ꯐꯥꯎꯔꯒ ꯆꯠꯈ꯭ꯔꯒ ꯂꯣꯏꯔꯦ ꯑꯁꯨꯝꯅ ꯍꯥꯏꯔꯒ ꯕꯟꯙꯨꯗꯣ ꯌꯨꯝꯂꯛ ꯐꯥꯎꯗꯨꯅ ꯂꯥꯛꯂꯤ ꯑꯁꯨꯝꯅ ꯂꯥꯛꯄꯅ ꯍꯧꯖꯤꯛꯇꯤ ꯃꯥ ꯌꯨꯝ ꯌꯧꯔꯛꯂꯤ ꯃꯥꯅ ꯌꯨꯝ ꯌꯧꯔꯛꯂꯕꯗ ꯊꯣꯡ ꯑꯗꯨ ꯍꯥꯡꯅꯕꯒꯤꯗꯃꯛꯇ ꯁꯟꯖꯨꯕꯨ ꯀꯧꯔꯤ ꯃꯇꯝ ꯑꯗꯨꯗ ꯃꯥꯒꯤ ꯃꯆꯥꯅꯨꯄꯥ ꯗꯗꯨꯕꯅ ꯊꯣꯡ ꯑꯗꯣ ꯍꯥꯡꯇꯣꯔꯛꯂꯤ ꯊꯣꯡ ꯑꯗꯣ ꯍꯦꯛ ꯍꯥꯡꯇꯣꯛꯄꯒ ꯕꯟꯙꯨꯗꯣ ꯏꯃꯨꯡꯂꯣꯝꯗ ꯆꯪꯁꯤꯜꯂꯛꯂꯒ ꯑꯩ ꯅꯪꯗꯤ ꯂꯥꯏꯔꯤꯛ ꯄꯥꯒꯦ ꯍꯥꯏꯗ꯭ꯔꯒ ꯊꯣꯡ ꯍꯥꯡꯗꯅ ꯁꯥꯟꯅ ꯂꯩꯔꯕ꯭ꯔꯥ ꯃꯗꯨꯗ ꯗꯗꯨꯕꯅ ꯅꯣꯛꯂꯒ ꯀꯩꯅꯣꯅꯦ ꯍꯥꯏꯁꯤꯕꯨ ꯄꯥꯕꯣ ꯊꯣꯡꯁꯦ ꯑꯩꯅ ꯍꯥꯡꯗ꯭ꯔꯗꯤ ꯄꯥꯕꯨꯡ ꯀꯃꯥꯏꯅ ꯆꯪꯒꯗꯣꯏꯅꯣ ꯍꯣꯏꯅꯦ ꯑꯩ ꯏꯆꯥꯅꯨꯄꯥꯁꯤ ꯁꯤꯡꯉꯤꯅꯦ ꯂꯥꯏꯔꯤꯛ ꯇꯝꯕꯩ ꯀꯥꯟꯅꯔꯦ ꯑꯁꯨꯝꯅ ꯍꯥꯏꯔꯒ ꯕꯟꯙꯨꯗꯣ ꯍꯥꯏꯔꯪ ꯃꯍꯥꯛꯀꯤ ꯅꯨꯄꯤꯅ ꯂꯩꯔꯤꯕ ꯆꯥꯛꯁꯪ ꯑꯗꯨꯗ ꯂꯥꯛꯂꯤ ꯃꯇꯝ ꯑꯗꯨꯗ ꯁꯟꯖꯨꯗꯣ ꯆꯥꯛꯁꯪ ꯑꯗꯨꯗ ꯆꯥꯛ ꯊꯣꯡꯗꯨꯅ ꯂꯩꯔꯤꯉꯩ ꯃꯇꯝꯅꯤ ꯃꯗꯨꯗ ꯕꯟꯙꯨꯗꯣ ꯆꯪꯁꯤꯜꯂꯛꯂꯒ ꯑꯥꯏ ꯀꯔꯤ ꯏꯟꯖꯥꯡ ꯊꯣꯡꯗꯣꯏꯅꯣ ꯑꯁ ꯉꯥꯎꯔꯒ ꯑꯃꯨꯛ ꯍꯜꯂꯛꯑꯕ꯭ꯔꯣ ꯑꯩ ꯉꯥꯎꯗꯦ ꯀꯣ ꯑꯩ ꯉꯥꯎꯗꯦ ꯑꯩꯅ ꯉꯥꯎꯔꯒꯕꯨ ꯈꯨꯔꯥ ꯆꯥꯎꯇꯣꯟꯒꯤ ꯃꯈꯨꯠꯇꯒꯤ ꯅꯥꯟꯊꯣꯔꯛꯈꯤꯗ꯭ꯔꯣ ꯑꯩ ꯉꯥꯎꯗꯦ ꯁꯦ ꯐꯥꯟꯗꯨ ꯄꯤꯔꯧ ꯑꯁꯨꯝꯅ ꯍꯥꯏꯔꯛꯄꯗꯨꯗ ꯁꯟꯖꯨꯅ ꯐꯥꯟ ꯑꯗꯨ ꯄꯤꯔꯤ ꯕꯟꯙꯨ ꯐꯥꯟ ꯑꯗꯨꯗ ꯐꯝꯊꯔꯒ ꯇꯨꯃꯤꯟꯅ ꯉꯥꯏꯍꯥꯛ ꯂꯩ ꯃꯇꯝ ꯑꯗꯨꯗ ꯁꯟꯖꯨꯅ ꯀꯩꯗꯧꯔꯒꯦ ꯀꯩꯗꯧꯔꯒꯦꯕ ꯑꯩꯁꯤ ꯋꯥꯈꯜ ꯑꯃ ꯈꯜꯂꯒ ꯂꯥꯛꯂꯤꯕꯅꯤꯅꯦ ꯅꯪꯒꯁꯨ ꯋꯥꯁꯦ ꯇꯥꯟꯅꯅꯤꯡꯕ ꯀꯔꯤ ꯋꯥꯐꯝ ꯑꯣꯏꯔꯕꯅꯣꯕ ꯑꯩꯅꯦ ꯄꯩꯁꯥ ꯊꯧꯕ ꯂꯥꯛꯄ ꯃꯌꯥꯝꯁꯤꯒꯤ ꯄꯥꯎꯈꯨꯝ ꯈꯨꯝꯅꯕ ꯍꯣꯠꯅꯕꯗꯅꯦ ꯑꯩꯁꯤ ꯑꯋꯥꯕ ꯑꯃ ꯑꯣꯏꯔꯕꯅꯤ ꯃꯣꯏ ꯃꯌꯥꯝꯅ ꯊꯤꯅ ꯉꯥꯡꯕꯁꯤ ꯇꯥꯕꯗꯅꯦ ꯑꯩꯁꯤ ꯀꯣꯛꯁꯤ ꯉꯥꯎꯔꯕꯅꯦ ꯑꯩꯁꯤ ꯁꯣꯔꯣꯛ ꯇꯥꯗꯣꯛꯄꯤꯗ꯭ꯔꯕꯅꯤ ꯅꯪꯗ ꯅꯠꯇꯦꯅꯦ ꯑꯩꯁꯨ ꯉꯥꯎꯔꯤꯕꯅꯤꯅꯦ ꯀꯝꯗꯧꯅ ꯑꯁꯨꯛ ꯌꯥꯝꯈ꯭ꯔꯕ ꯄꯩꯁꯥꯁꯤꯡꯁꯤ ꯃꯊꯪ ꯄꯨꯁꯜꯂꯨꯔꯤꯕꯅꯣ ꯈꯪꯗ꯭ꯔꯤ ꯑꯩꯅ ꯄꯨꯈꯤꯕ ꯄꯩꯁꯥꯗꯤ ꯈꯖꯤꯛꯇꯅꯤ ꯁꯦꯟꯗꯣꯏꯅ ꯃꯔꯦꯞ ꯊꯨꯝꯈꯤꯗꯨꯅ ꯍꯧꯖꯤꯛꯇꯤ ꯂꯨꯄꯥ ꯂꯥꯛ 1-2ꯒꯤ ꯃꯌꯥꯕꯨ ꯍꯦꯟꯅ ꯄꯨꯁꯤꯟꯈ꯭ꯔꯦ ꯏꯃꯥ ꯂꯥꯌꯦꯡꯕꯒꯤ ꯄꯩꯁꯥ ꯃꯗꯨꯗꯒꯤ ꯏꯃꯥ ꯂꯩꯈꯤꯗꯕꯒꯤ ꯁꯣꯔꯥꯠ ꯇꯦꯕꯥꯠ ꯀꯔꯤ ꯀꯔꯥ ꯃꯌꯥꯝꯗꯨꯗ ꯃꯊꯪ ꯆꯪꯈ꯭ꯔꯦ ꯑꯗꯨꯒꯤꯁꯨ ꯃꯊꯛꯇ ꯅꯪ ꯂꯥꯌꯦꯡꯕꯗꯁꯨ ꯈꯔ ꯆꯪꯈ꯭ꯔꯦꯗꯅ ꯍꯣꯏ ꯑꯗꯨꯕꯨꯗꯤ ꯆꯨꯝꯃꯤ ꯑꯗꯣ ꯍꯧꯖꯤꯛ ꯀꯃꯥꯏꯅ ꯇꯧꯁꯤ ꯍꯥꯏꯅꯣꯕ ꯀꯗꯥꯏꯗꯒꯤ ꯄꯩꯁꯥꯅ ꯁꯤꯡꯗꯣꯏꯅꯣ ꯑꯩꯒ ꯌꯥꯎꯔꯝꯕ ꯁꯅꯥ ꯂꯨꯄꯥ ꯄꯨꯝꯅꯃꯛ ꯂꯣꯏꯅꯁꯨ ꯌꯣꯟꯊꯣꯛꯇꯨꯅ ꯃꯤꯒꯤꯗꯃꯛꯇ ꯁꯤꯡꯅꯈ꯭ꯔꯦ ꯍꯧꯖꯤꯛ ꯐꯥꯎꯕ ꯃꯁꯤ ꯂꯦꯡꯗꯕꯒꯨꯝ ꯇꯧꯔꯤ ꯅꯪꯒꯤ ꯌꯥꯎꯖꯔꯛꯄ ꯁꯅꯥ ꯂꯨꯄꯥ ꯈꯔꯗꯨ ꯌꯣꯟꯊꯣꯛꯂꯒ ꯁꯤꯡꯈꯤꯕꯗꯨꯗꯤꯅꯦ ꯁꯦ ꯄꯥꯛꯂꯕ ꯁꯃꯨꯗ꯭ꯔ ꯑꯃꯗꯒꯤꯅꯦ ꯁꯦ ꯈꯨꯗꯣꯝꯕꯤꯅ ꯂꯨꯞꯄꯒꯅꯦ ꯊꯥꯡꯀꯠꯂꯛꯄꯗ ꯃꯇꯣꯟꯗ ꯏꯁꯤꯡ ꯗ꯭ꯔꯣꯞ ꯑꯃ ꯇꯨꯞ ꯂꯥꯎ ꯇꯥꯔꯛꯏꯗꯅ ꯑꯗꯨꯒꯤ ꯃꯥꯟꯃꯨꯛꯇꯅꯤ ꯁꯤꯡꯉꯤꯕꯁꯤ ꯑꯇꯩꯗꯤ ꯃꯆꯤ ꯂꯦꯡꯕ ꯄꯣꯠ ꯅꯠꯇꯦ ꯑꯩ ꯀꯣꯛꯁꯤ ꯃꯊꯥ ꯌꯥꯝ ꯁꯥꯏ ꯃꯃꯥ ꯋꯥꯈꯜ ꯑꯃꯁꯨ ꯈꯜꯂꯤꯕꯅꯤ ꯑꯩꯁꯤ ꯍꯣꯏ ꯑꯗꯣ ꯀꯔꯤ ꯋꯥꯈꯜꯅꯣꯕ ꯈꯜꯂꯤꯕꯗꯣ ꯑꯩꯅ ꯈꯟꯕꯗ ꯑꯩꯒꯤ ꯂꯧ ꯍꯤꯡꯈꯣꯜ ꯌꯨꯝꯁꯦ ꯂꯣꯏꯅ ꯌꯣꯟꯊꯣꯛꯂꯝꯂꯒꯦ ꯑꯗꯨꯒ ꯑꯩꯈꯣꯏꯗꯤ ꯀꯗꯥꯏꯗ ꯑꯩꯈꯣꯏ ꯁꯤꯗꯒꯤ ꯈꯔ ꯆꯠꯂꯒ ꯑꯁꯣꯝ ꯊꯪꯕ ꯈꯨꯜꯂꯣꯝꯗ ꯂꯝ ꯌꯥꯝꯅ ꯍꯣꯡꯕ ꯃꯐꯝ ꯑꯃ ꯂꯩꯌꯦꯗꯅ ꯑꯩꯒꯤ ꯏꯇꯥꯎ ꯑꯃꯅ ꯍꯥꯏꯔꯤꯕ ꯃꯐꯝ ꯑꯗꯨꯗ ꯑꯩꯈꯣꯏ ꯑꯅꯤ ꯌꯨꯝ ꯁꯥꯗꯨꯅ ꯑꯗꯨꯗ ꯑꯣꯏꯅ ꯂꯩꯔꯨꯔꯁꯤ ꯂꯧꯕꯨꯛ ꯃꯅꯥꯛ ꯈꯔ ꯅꯛꯄꯖꯥꯠꯅꯤ ꯑꯁ ꯁꯤꯗ ꯁꯨꯝ ꯂꯩꯕꯁꯤꯁꯨꯅꯦ ꯅꯨꯡꯗꯤ ꯅꯨꯡꯉꯥꯏꯔꯤꯕ ꯍꯥꯏꯕꯗꯤ ꯌꯨꯝꯂꯦꯡ ꯄꯔꯦꯡ ꯑꯣꯏꯅ ꯂꯩꯕꯅꯤꯅ ꯈꯤꯇꯪ ꯍꯣ ꯍꯥꯛ ꯍꯥꯏꯕꯗ ꯆꯦꯟꯁꯟ ꯂꯩꯗꯅ ꯑꯗꯨꯕꯨ ꯇꯉꯥꯏ ꯐꯗ꯭ꯔꯕꯗꯤ ꯂꯩꯔꯨꯕ ꯇꯥꯕꯅꯤ ꯍꯌꯦꯡ ꯃꯇꯝꯗꯨꯒꯤ ꯃꯇꯨꯡꯏꯟꯅ ꯑꯃꯨꯛ ꯌꯣꯟꯊꯣꯛꯂꯒ ꯄꯩꯁꯥ ꯅꯨꯡꯁꯥ ꯈꯔ ꯄꯥꯏꯔꯛꯂꯕꯗꯤ ꯑꯇꯣꯞꯄ ꯃꯐꯝ ꯑꯃꯗ ꯍꯥꯏꯕꯗꯤ ꯃꯤ ꯀꯨꯡꯅ ꯇꯥꯕ ꯃꯐꯝ ꯑꯃꯗ ꯑꯃꯨꯛ ꯂꯝ ꯂꯩꯔꯒ ꯂꯩꯔꯕꯁꯨ ꯌꯥꯏꯗꯅ ꯍꯣꯏ ꯑꯗꯨꯕꯨꯗꯤ ꯆꯨꯝꯕ ꯐꯔꯦ ꯑꯗꯨ ꯑꯣꯏꯔꯕꯗꯤꯅꯦ ꯅꯪꯅꯁꯨ ꯌꯥꯔꯣ ꯑꯩꯅꯁꯨ ꯃꯗꯨ ꯍꯥꯏꯅꯈ꯭ꯔꯒꯦ ꯑꯗꯣ ꯃꯐꯝꯁꯤ ꯌꯣꯟꯊꯣꯛꯅꯕ ꯃꯤꯁꯨ ꯊꯤꯗꯕ ꯌꯥꯔꯣꯏ ꯑꯗꯣ ꯀꯩꯅꯣꯝꯇ ꯍꯥꯏꯌꯨꯅꯦ ꯀꯔꯤꯅꯣ ꯅꯪꯅ ꯇꯨꯃꯤꯟꯅ ꯂꯩꯔꯒ ꯍꯥꯏꯔꯛꯂꯤꯕꯗꯨꯅ ꯀꯔꯤꯅꯣ ꯂꯧ ꯍꯤꯡꯈꯣꯜꯁꯦ ꯌꯣꯟꯕ ꯇꯥꯔꯕꯗꯤ ꯑꯩꯈꯣꯏꯒꯤ ꯏꯃꯥ ꯍꯣꯏꯒꯤ ꯃꯄꯥꯝꯗ ꯂꯩꯕ ꯃꯤꯑꯣꯏ ꯑꯃꯗ ꯌꯣꯟꯁꯤ ꯀꯅꯥꯅꯣꯅꯦ ꯀꯔꯤꯒꯤꯅꯣ ꯃꯉꯣꯟꯗ ꯌꯣꯟꯗꯣꯏꯕꯗꯨꯗꯤ ꯑꯃꯗ ꯌꯣꯜꯂꯕꯁꯨ ꯆꯞ ꯃꯥꯟꯅꯔꯣꯏꯗ꯭ꯔꯣ ꯃꯥꯟꯕꯨꯗꯤ ꯃꯥꯟꯅꯒꯅꯦꯕ ꯑꯗꯣ ꯍꯌꯦꯡ ꯑꯩꯈꯣꯏꯅ ꯄꯩꯁꯥ ꯄꯥꯏꯔꯀꯥꯟꯗ ꯃꯐꯝꯁꯦ ꯑꯃꯨꯛ ꯍꯟꯖꯤꯟꯖꯒꯦ ꯍꯥꯏꯕꯗ ꯌꯥꯔꯛꯀꯗꯕ ꯃꯤꯅꯦꯕ
ꯑꯗꯨꯗꯤ ꯌꯥꯝꯅ ꯐꯕ ꯋꯥꯐꯝꯅꯤꯅꯦ ꯃꯃꯥ ꯐꯔꯦ ꯐꯔꯦ ꯑꯗꯨꯗꯤ ꯁꯨꯝꯗꯧꯔꯣ ꯅꯪ ꯍꯌꯦꯡ ꯑꯌꯨꯛꯇꯣ ꯅꯄꯥꯝꯗ ꯍꯥꯏꯐꯦꯠ ꯆꯠꯂꯨꯔꯣ ꯑꯗꯨꯗꯨꯒꯅꯦ ꯏꯃꯥꯒ ꯇꯧꯔꯒ ꯋꯥꯔꯤ ꯋꯥꯇꯥꯏꯗꯣ ꯈꯔ ꯁꯥꯟꯅꯔꯛꯑꯣ ꯑꯩꯅꯅꯦ ꯌꯣꯟꯒꯅꯤ ꯍꯥꯏꯕ ꯃꯐꯝꯗꯣ ꯏꯃꯥꯟꯅꯕꯗꯨꯒ ꯇꯧꯔꯒ ꯌꯦꯡꯉꯨꯔꯒꯦ ꯍꯥ ꯑꯗꯨꯅ ꯐꯔꯣꯏꯗ꯭ꯔꯣ ꯏꯕꯥꯅꯤ ꯄꯨꯂꯞ ꯄꯨꯂꯞ ꯆꯠꯂꯒ ꯃꯇꯝ ꯃꯥꯡꯍꯟꯒꯗꯕꯒꯤ ꯁꯔꯨꯛ ꯑꯗꯨꯅ ꯐꯔꯣꯏꯗ꯭ꯔꯥ ꯏꯕ ꯍꯣꯏ ꯑꯗꯨꯅ ꯐꯔꯅꯤ ꯑꯁꯨꯝꯅ ꯁꯟꯖꯨ ꯑꯃꯗꯤ ꯕꯟꯗꯨꯗꯣ ꯋꯥꯔꯤ ꯋꯥꯇꯥꯏ ꯁꯥꯟꯅꯔꯕ ꯃꯇꯨꯡꯗ ꯆꯥꯛ ꯏꯁꯤꯡ ꯆꯥꯃꯤꯟꯅꯔꯗꯨꯅ ꯃꯈꯣꯏꯒꯤ ꯃꯆꯥꯅꯨꯄꯥꯒ ꯄꯨꯟꯅ ꯃꯈꯣꯏꯗꯣ ꯅꯨꯃꯤꯗꯥꯡ ꯑꯗꯨꯃ ꯇꯨꯝꯅꯈ꯭ꯔꯦ ꯃꯊꯪꯒꯤ ꯑꯌꯨꯛꯅꯤ ꯁꯟꯖꯨ ꯑꯃꯗꯤ ꯕꯟꯗꯨꯗꯣ ꯍꯥꯏꯅꯈꯤꯕꯒꯤ ꯃꯇꯨꯡꯏꯟꯅ ꯁꯟꯖꯨꯁꯨ ꯃꯍꯥꯛꯀꯤ ꯃꯄꯥꯝꯗ ꯆꯠꯇꯨꯅ ꯃꯈꯣꯏꯒꯤ ꯍꯤꯡꯈꯣꯜ ꯑꯗꯣ ꯌꯣꯟꯅꯕꯒꯤ ꯃꯇꯥꯡꯗ ꯍꯥꯏꯅꯔꯨꯔꯤ ꯑꯗꯨꯒ ꯁꯣꯝꯗ ꯕꯟꯗꯨꯁꯨ ꯃꯃꯥꯟꯅꯕ ꯑꯗꯨꯒꯤ ꯃꯅꯥꯛꯇ ꯂꯥꯛꯇꯨꯅ ꯃꯃꯥꯟꯅꯕ ꯑꯗꯨꯒ ꯂꯣꯏꯅꯅ ꯌꯣꯟꯒꯅꯤ ꯍꯥꯏꯔꯤꯕ ꯃꯐꯝ ꯑꯗꯣ ꯌꯦꯡꯃꯤꯟꯅꯔꯨꯔꯤ ꯃꯇꯧ ꯑꯁꯨꯝꯅ ꯕꯟꯗꯨꯗꯣ ꯌꯣꯟꯒꯅꯤ ꯍꯥꯏꯔꯤꯕ ꯃꯐꯝ ꯑꯗꯨ ꯌꯧꯔꯛꯄ ꯃꯇꯝꯗꯗꯤ ꯃꯐꯝ ꯑꯗꯨꯗ ꯀꯔꯤꯒꯨꯝꯕ ꯏꯍꯩ ꯍꯩꯅꯗꯕ ꯑꯃ ꯃꯁꯥꯗ ꯏꯐꯥꯎ ꯐꯥꯎꯔꯤ ꯃꯗꯨꯗ ꯕꯟꯗꯨꯅ ꯏꯇꯥꯎ ꯕꯟꯗꯨ ꯀꯩꯗꯧꯔꯒꯦ ꯃꯐꯝꯁꯤ ꯌꯥꯝ ꯐꯖꯗ꯭ꯔꯣ ꯌꯦꯡꯉꯨꯇꯨ ꯅꯣꯏꯒꯤ ꯃꯅꯤꯡꯗꯒꯤꯅꯦ ꯎꯈꯤꯗꯧꯔꯤꯁꯦ ꯐꯖꯔꯕ ꯂꯧꯒꯤ ꯐꯖꯔꯕ ꯁꯛꯇꯝꯅꯤ ꯎꯒꯗꯣꯏꯁꯤ ꯄꯨꯡꯁꯪ ꯁꯪꯗꯕ ꯂꯧꯁꯤꯡꯗꯨ ꯎꯕꯗ ꯅꯍꯥꯛꯇꯣ ꯋꯥꯈꯜ ꯅꯨꯡꯉꯥꯏꯒꯗꯧꯔꯤꯕꯅꯤꯅꯦ ꯑꯁ ꯑꯗꯨꯗ ꯏꯇꯥꯎ ꯃꯐꯝꯁꯤ ꯑꯩꯅ ꯎꯕ ꯃꯇꯝꯗ 이사다 그놈이 또 우도위니 그대로긴 하지부 있다 홍문바시다 năng ngau리라바 ꯑꯁ ꯑꯗꯨꯒꯤ ꯅꯠꯇꯦꯅꯦ ꯃꯐꯝꯁꯤꯗ ꯑꯩꯕꯨ ꯆꯪꯉꯛꯀꯅꯨ ꯍꯥꯏꯕꯒꯤ ꯃꯑꯣꯡꯗ ꯀꯩꯅꯣꯝ ꯏꯇꯧ ꯇꯧꯕ ꯑꯁ ꯀꯩꯁꯨ ꯈꯜꯂꯨꯅꯨ ꯃꯐꯝ ꯑꯃ ꯊꯥꯗꯣꯛꯂꯒ ꯃꯐꯝ ꯑꯃꯗ ꯂꯥꯛꯄ ꯃꯇꯝꯗ ꯍꯩꯅꯗꯕ ꯄꯣꯛꯄꯗꯣ ꯑꯗꯨꯅꯤ ꯅꯪꯅ ꯇꯧꯔꯤꯁꯤ ꯊꯣꯏꯅ ꯈꯜꯂꯨꯅꯨ ꯂꯩꯔꯒ ꯃꯥꯔꯦ ꯍꯩꯅꯖꯔꯛꯀꯅꯤ ꯑꯗꯣ ꯏꯇꯥꯎ ꯁꯦꯟꯐꯝꯗꯨꯗꯤ ꯀꯩꯗꯧꯉꯩ ꯊꯤꯅꯁꯦꯕ 이따오가라 티나디시바 마니 그노 이따오나 이거도 티러어 아디가 이놈 연부도 삐루라니 아디도가 로이나레 그노 이따오나 부비가다바 호이네 어도 마팜시가 요원가도리바 이시기 마팜시기 마부두가 와리고 따이 ngaktangdi 사라nin 바이시 아스 아도기 와디 이따오 마팔레바가 리바 ngaktang인다 पैसा시 सुने 온라인에 타기도리바니 이따오 바두기 징너리로 이보 ꯅꯠꯇꯦꯗ ꯑꯗꯨꯗꯤ ꯁꯨꯝꯗꯧꯔꯁꯤ ꯑꯩꯁꯨ ꯍꯤꯡꯒꯣꯜꯗꯣ ꯌꯣꯟꯊꯣꯛꯅꯕꯒꯤ ꯃꯤ ꯊꯤꯕ ꯍꯧꯔꯕꯅꯤ ꯑꯗꯨꯅꯗꯤ ꯍꯤꯡꯈꯣꯜꯗꯨ ꯌꯣꯟꯊꯣꯛꯂꯕ ꯃꯇꯨꯡꯗ ꯄꯩꯁꯥꯗꯨ ꯈꯨꯠꯇ ꯄꯥꯏꯔꯒꯅꯦ ꯏꯇꯥꯎꯗ ꯑꯣꯏꯅ ꯄꯥꯎ ꯄꯤꯔꯛꯂꯒꯦ ꯑꯗꯨꯗꯤ ꯑꯩ ꯍꯟꯈꯤꯅꯕ ꯇꯧꯔꯒꯦ ꯃꯐꯝꯁꯨ ꯌꯦꯡꯅꯕꯅꯤꯅ ꯇꯧꯕꯗꯕꯨ ꯌꯨꯝ ꯑꯃ ꯍꯥꯟꯅꯇꯪꯗꯤ ꯃꯐꯝ ꯑꯁꯤꯗ ꯇꯦꯛ ꯋꯥꯔꯅꯤ ꯈꯪꯗꯦ ꯎꯔꯅꯤ ꯈꯪꯗꯦ ꯑꯃ ꯁꯥꯟꯅꯅꯤꯡꯉꯤꯀꯣ ꯑꯗꯨꯗꯨꯒ ꯂꯩꯅꯅꯕ ꯑꯗꯨꯝꯅ ꯕꯟꯗꯨ ꯑꯃꯗꯤ ꯃꯃꯥꯟꯅꯕ ꯃꯈꯣꯏ ꯑꯅꯤꯗꯣ ꯋꯥꯔꯤ ꯋꯥꯇꯥꯏ ꯁꯥꯟꯅꯅ ꯂꯥꯛꯄꯅ ꯕꯟꯗꯨꯁꯨ ꯃꯌꯨꯝꯂꯣꯝꯗ ꯆꯠꯂꯒꯦ ꯍꯥꯏꯗꯨꯅ ꯑꯗꯨꯃꯛ ꯆꯠꯈ꯭ꯔꯦ ꯃꯇꯝ ꯑꯗꯨꯗ ꯃꯃꯥꯟꯅꯕ ꯑꯗꯨꯗꯤ ꯃꯇꯝ ꯀꯨꯏꯅ ꯁꯥꯡꯅ ꯂꯝꯂꯦꯝ ꯑꯣꯏꯅ ꯂꯩꯔꯝꯂꯕ ꯂꯝ ꯑꯁꯦ ꯕꯟꯗꯨꯅ ꯂꯩꯈ꯭ꯔꯒꯅꯤ ꯈꯜꯂꯨꯕꯗ ꯌꯥꯝꯅ ꯍꯔꯥꯎꯔꯤ ꯑꯁꯨꯝꯅ ꯇꯧꯗꯨꯅ ꯃꯇꯝ ꯈꯔ ꯍꯧꯈ꯭ꯔꯦ ꯍꯧꯖꯤꯛꯇꯤ ꯁꯟꯖꯨ ꯗꯗꯨꯕ ꯑꯃꯗꯤ ꯕꯟꯗꯨ ꯃꯈꯣꯏ ꯑꯍꯨꯝꯗꯣ ꯌꯣꯟꯒꯅꯤ ꯍꯥꯏꯔꯤꯕ ꯃꯐꯝ ꯑꯗꯣ ꯂꯩꯔꯗꯨꯅ ꯃꯐꯝ ꯑꯗꯨꯗ ꯌꯨꯝ ꯁꯥꯗꯨꯅ ꯂꯩꯔꯛꯂꯤꯕꯁꯦ ꯊꯥ ꯑꯅꯤ ꯐꯥꯖꯤꯜꯂꯛꯂꯤ ꯃꯇꯝ ꯑꯗꯨꯗ ꯁꯟꯖꯨꯅ ꯃꯍꯥꯛꯀꯤ ꯃꯄꯨꯔꯣꯏꯕ ꯕꯟꯗꯨꯗ ꯋꯟꯁꯤꯟꯗꯨꯅ ꯁꯨꯃꯥꯏꯅ ꯁꯨꯝ ꯂꯩꯕꯁꯤꯅꯗꯤ ꯌꯥꯔꯣꯏꯌꯦ ꯊꯕꯛ ꯏꯪꯈꯥꯡ ꯈꯔ ꯁꯨꯗ꯭ꯔꯕꯗꯤ ꯌꯥꯔꯣꯏ ꯌꯨꯝ ꯍꯤꯡꯈꯣꯜꯗꯨ ꯌꯣꯟꯊꯣꯛꯄ ꯐꯪꯕ ꯄꯩꯁꯥꯗꯨꯅ ꯃꯤꯒꯤ ꯃꯔꯟ ꯈꯔ ꯁꯤꯟꯇꯣꯛꯂꯝꯂꯦ ꯑꯗꯨꯗꯒꯤ ꯂꯦꯝꯍꯧꯕ ꯄꯩꯁꯥ ꯈꯔꯅ ꯃꯐꯝ ꯑꯁꯤꯃꯨꯛ ꯂꯩꯔꯦ ꯄꯩꯁꯥꯕꯨꯗꯤ ꯈꯔ ꯂꯦꯝꯃꯤ ꯍꯥꯏꯕꯕꯨ ꯃꯁꯤꯅ ꯁꯨꯝ ꯆꯥꯕꯗꯤ ꯌꯥꯔꯣꯏ ꯑꯗꯣ ꯑꯩꯁꯤ ꯂꯥꯡꯐꯩꯗ ꯃꯇꯝ ꯈꯔ ꯆꯠꯂꯨꯒꯦ 이만나방ꯉꯩꯁꯨ ꯂꯣꯏꯅ ꯆꯠꯅꯒꯗꯧꯔꯤ ꯑꯗꯣ ꯅꯣꯏꯕꯨ ꯅꯃꯥꯅ ꯆꯠ ꯂꯩꯍꯧꯕꯗꯨꯕꯨ ꯀꯤꯒꯗ꯭ꯔꯣ ꯑꯁ ꯈꯪꯗ꯭ꯔꯦꯗ ꯇꯧꯔꯤꯁꯤ ꯌꯨꯝ ꯑꯁꯤꯅꯒ ꯌꯨꯝꯊꯣꯡꯄꯣꯛ ꯑꯣꯏꯅ ꯇꯧꯔꯦ ꯍꯥꯟꯅꯒꯤ ꯌꯨꯝꯗꯨꯗ ꯑꯣꯏꯔꯝꯃꯕꯗꯤꯅꯦ ꯍꯣꯏ ꯍꯥꯏꯔꯝꯒꯗꯕ ꯑꯗꯨꯅꯤꯅꯦꯍꯦ ꯑꯩꯁꯨ ꯈꯜꯂꯤꯕꯁꯦ ꯑꯗꯨꯕꯨ ꯆꯠꯇꯕꯗꯤ ꯌꯥꯔꯔꯣꯏ ꯁꯨꯃꯥꯏꯅ ꯁꯨꯝ ꯂꯩꯔꯕꯗꯤ ꯅꯣꯏ ꯑꯩꯈꯣꯏ ꯅꯣꯡꯃ ꯅꯠꯇ꯭ꯔꯒ ꯅꯣꯡꯃꯗꯤ ꯆꯔꯥ ꯍꯦꯜꯂꯛꯀꯗꯧꯔꯤꯕꯅꯤ ꯑꯗꯨꯅꯅꯦ ꯑꯩ ꯂꯥꯡꯐꯩꯗꯅꯦ ꯅꯨꯃꯤꯠ 10ꯅꯤ 10ꯗꯪꯗꯤ ꯆꯠꯂꯨꯗꯕ ꯌꯥꯔꯔꯣꯏ ꯑꯗꯨꯒꯤ ꯃꯇꯨꯡꯗ ꯃꯗꯒꯤꯅꯦ ꯁ꯭ꯋꯥꯏꯗ ꯀꯔꯤ ꯀꯩꯅꯣ ꯑꯃꯨꯛ ꯁꯨꯕ ꯍꯥꯏꯗꯨꯅꯤ ꯍꯧꯖꯤꯛꯇꯤ ꯂꯧꯔꯣꯛ ꯄꯟꯊꯥꯁꯨ ꯑꯣꯏꯁꯜꯂꯛꯂꯕꯅꯤ나 ꯂꯧ ꯂꯣꯛꯄꯒꯤ ꯃꯤꯁꯨ ꯅꯦꯛꯅꯔꯛꯂꯅꯤ ꯑꯗꯨ ꯀꯥꯟꯗ ꯄꯨꯟꯅ ꯑꯃꯨꯛ ꯂꯩꯃꯤꯟꯅꯕ ꯍꯥꯏꯗꯨꯅꯤꯀꯣ ꯋꯥꯐꯝ ꯑꯗꯨꯗ ꯁꯟꯖꯨꯁꯨ ꯌꯥꯅꯤꯡꯗ ꯑꯗꯨꯃꯛ ꯌꯥꯈ꯭ꯔꯦ ꯃꯇꯝ ꯈꯔꯒꯤ ꯃꯇꯨꯡꯗ ꯕꯟꯗꯨꯗꯣ ꯃꯃꯥꯟꯅꯕ ꯈꯔꯒ ꯂꯣꯏꯅꯅ ꯂꯥꯡꯐꯩ ꯆꯠꯈ꯭ꯔꯦ ꯁꯟꯖꯨ ꯑꯃꯗꯤ ꯃꯍꯥꯛꯀꯤ ꯃꯆꯥꯅꯨꯄꯥ ꯗꯗꯨꯕꯗꯣ ꯃꯈꯣꯏ ꯑꯅꯤꯗꯪ ꯌꯨꯝ ꯑꯗꯨꯗ ꯂꯩꯍꯧꯔꯦ ꯌꯨꯝ ꯑꯁꯦ ꯃꯅꯥꯛ ꯑꯗꯨꯋꯥꯏꯗ ꯇꯥꯔꯤꯕ ꯂꯩꯀꯥꯏꯁꯤꯡ ꯑꯗꯨꯗꯒꯤ ꯈꯔ ꯍꯟꯗꯣꯛꯏ ꯍꯥꯏꯕꯒꯤ ꯋꯥꯅꯤ ꯌꯨꯝ ꯑꯗꯨꯗꯒꯤ ꯌꯦꯡꯈꯤꯕꯗꯗꯤ ꯄꯪꯂꯥꯞ ꯂꯥꯞꯇꯅ ꯌꯨꯝꯒꯤ ꯌꯨꯝ ꯉꯥꯛꯇꯅꯤ ꯃꯁꯤꯗꯒꯤꯗꯤ ꯁꯟꯖꯨꯗꯣ ꯌꯨꯝ ꯑꯗꯨꯗ ꯗꯗꯨꯕꯒ ꯂꯩꯍꯧꯔꯤꯕꯗꯣ ꯃꯁꯥꯗ ꯀꯌꯥ ꯅꯨꯡꯉꯥꯏꯕꯗꯤ ꯄꯣꯛꯇꯤ ꯑꯗꯨꯕꯨ ꯇꯉꯥꯏꯕꯛ ꯐꯗꯅ ꯂꯩꯍꯧꯗꯕ ꯌꯥꯗꯕꯅꯤꯅ ꯑꯗꯨꯃꯛ ꯂꯩꯍꯧꯔꯤ
matamna sum masum haukhibana meratha yauksallakli meratha yauksallakpa matam asida sanjuna mahakki mapuroiba bandura chatkibado mahana numit thektuna kyani surabagi haiduna yengli matamse numidangi pung 10 muk tarabani dadubadi tumkhrabani numitto nongsu mangli tagadabugum omsak sakli sanjuna adumna bandura chatkhibaje kayam yamna kuirabagi haiduna khut thektuna paringai matam aduda mahaki yumgi maningda kanagumba ama gudrung chenkibagi makhola matai khonjal adu tabada sanju khangpret khangi masado swai lawi masidigi di sanjuna khana wala janune lapukta thalokpa sanga nanthok khawbodegi aikhoidaga karakpo wala jala tamona chakhibasi sune numit 19 ni mukti phare ni tawrisi mana haibadu numit kunni muk lerakane haibani numit kunni leraga laklabadi fagarni da adumna sanjuna khanu leiringai amukasu yena khadu da budrung kanagumba ma chenki adumna chenki badu da sanju da pakhalakladuna mahaksu phayup singkhatuna tumina lei adumna sanjuna tumina hek lei khibaga hawikta dung chelamba dusu lepkhre aduga ikhang khangawdana akhak araw loinana nong chutharaki adumna nong chutharak badu ta sanju da nong makhol aduna mahaksu tumninglakladuna adumak tumtharkhre mahang hek tum khibaga makoi gi mamang thong ado kana gumba amana hang turpagum yamna tapna kerek launa hang turakhi adubu sanjudi yamna nungaina tum khibana kariyamata khangba natre masigi matung mathangi nonga le nongalak labada sanju do mapalang da throk nabagi da makta phamungdagi kumthaduna parap lakle mahang adumna lakamatamda makoi gi mamang thong ado hangdoklaga maya khara karaga lerambadu uri madu ubada sanjuna haima ai ngarang thongsi lonsilamdraba maledana as ai sidiba ngausa toribar karino ai ngarang losalamida adumna khanja naraga thongado tapna hangtu i aduga sumang lomda tholoktuna akoibaduda koyeng jenglaba matungda imung manung losan khamjannabagi damakta changna i haujikti sanjugi machanupa dadubado phana yamna chawraklabadina school chatpa kharkha haurabani aduna dadubado school chanabagi damakta mamana loisinabagi damakta hairi dadubasa class 4 kabada ngairi bani aduna mahagasa ayukta oina school chatli ayuki school gi uniform puna mak chachin ba lorab matungda dadubado school chanabagi damakta thoraklei mahana adumna thoraka matamda magi matung lomda kanagumba amana dadubo haiduna korokpagi khonjala matai khonjala adu tabda dadubana haw haiduna tungda leithori matam aduda sanjuna hai kaidorage nangbo kaidorage banangbo kai walage iba hojikta nipa amana aigi ming kawrkhibadudi ha kaudi chalo asomna hairaga sanjuna dadubada makhuda ngado chikpiri aduga makokta manam nambiraduna mahakpu school chanabagi damakta thindura masigi matung dadubado school chatkri yum aduda sanju matom tamak lehori masa ado tawpham khangti kari tawgadabano haiba khangdana sum leiringai kanagumpa ama sumang lomda laklaga leptuna leikhibagi sahum mahangna phangi adumna gam laklamlaga sumangda kanagumba machap lepkhibaduta sanjudo kana lakpa jarone haiduna mahaki kadagi parap thori adubu kana amatati leiramti masidagi di sanjudo akoibatuda koilei leina haiphet jingami adugi matungda sanjuna kana amta lakta maleda asomna khallaga mahak imunglomda amuk sangki mahakna adumna imunglomda sangkhibaduda kanagumba amasu sumang adon lalaga gam chatkibagi sahum mahakna phangbadagi sumanglomda satlaitok roi jengnakpadadi kana amata leiramdi sanju masa ado ipa pakhalai matomta ke yum aduda leibaga akoibaduda kanasu leiba nati yum ado yumdo pukoina tawribani yum adudagi khara chathoklaga khara tamna yum mayam ama taribadubudi mahaksu uri adubu magi oinadi yum ase yumdong pukoina hoji makidi leiribani yum asida leibase sanju kaya thoina hainati yum ase saba loraga changaklaba matungda fawba mahak ihai hainadraduna yum asida kaya thoina leikidabani mahaki hanagi yum aduda ngalaita chattuna yum aduda kari chithan antho hobagi haiduna adumak jengsinduna leikhibani asomna tawduna sanju do kithi kirum tawna masa do haining haraupna leiringi matam aduda yum adugi mathakta karigumba
ꯅꯨꯡꯂꯥ ꯅꯠꯇ꯭ꯔꯒꯅ ꯇꯦꯝꯄꯥꯛ ꯂꯩꯇꯨꯝꯂꯥ ꯈꯪꯗꯕ ꯑꯃ ꯗꯣꯝ ꯂꯥꯎꯅ ꯊꯣꯝꯃꯛꯈꯤ ꯑꯗꯨꯒ ꯊꯣꯝꯃꯛꯂꯤꯕ ꯑꯗꯨꯁꯨ ꯒꯦꯔꯦꯡ ꯒꯦꯔꯦꯡ ꯂꯥꯎꯅ ꯑꯣꯟꯊꯈꯤꯗꯤ ꯗꯣꯝ ꯂꯥꯎꯕ ꯃꯈꯣꯟꯇꯃꯛ ꯇꯥꯕꯅꯤ ꯃꯇꯝ ꯑꯗꯨꯗ ꯁꯟꯖꯨꯗꯣ ꯈꯪꯄ꯭ꯔꯦꯛ ꯈꯪꯉꯤ ꯃꯍꯥꯛꯅ ꯑꯗꯨꯝꯅ ꯈꯪꯄ꯭ꯔꯦꯛ ꯈꯪꯕ ꯑꯗꯨꯗ ꯀꯅꯥꯅꯣ ꯈꯪꯗꯕ ꯑꯃꯅ ꯃꯍꯥꯛꯀꯤ ꯃꯇꯨꯡꯂꯣꯝꯗ ꯗꯨꯔꯨꯡ ꯗꯨꯔꯨꯡ ꯆꯦꯟꯈꯤ ꯁꯟꯖꯨ ꯄꯥꯈꯠꯄ ꯑꯃꯗꯤ ꯀꯤꯃꯟꯈꯤꯕꯅ ꯃꯄꯥꯟꯂꯣꯝꯗ ꯆꯦꯟꯊꯣꯔꯛꯂꯦ ꯑꯗꯨꯒ ꯃꯍꯥꯛꯁꯨ ꯁꯨꯃꯥꯡꯗ ꯂꯦꯞꯂꯒ ꯌꯨꯝ ꯑꯗꯨꯗ ꯌꯦꯡꯗꯨꯅ ꯂꯩꯔꯤ ꯑꯗꯨꯝꯅ ꯃꯍꯥꯛꯅ ꯌꯨꯝ ꯃꯅꯨꯡꯂꯣꯝ ꯑꯗꯨꯗ ꯌꯦꯡꯗꯨꯅ ꯂꯩꯔꯤꯉꯩ ꯌꯨꯝ ꯑꯗꯨꯒꯤ ꯃꯅꯨꯡꯂꯣꯝꯗ ꯀꯅꯥꯁꯨ ꯂꯩꯕꯒꯤ ꯁꯥꯎꯍꯨꯝ ꯐꯪꯗꯕꯗꯨꯗ ꯁꯟꯖꯨ ꯑꯁ ꯃꯤꯅ ꯅꯥꯎꯔꯤ ꯀꯥꯞꯄ ꯈꯣꯠꯄꯒꯤ ꯇꯥꯔꯛꯄ ꯑꯣꯏꯔ ꯃꯥꯜꯂꯦꯗ ꯑꯗꯨꯝꯅ ꯈꯜꯂꯒ ꯃꯍꯥꯛꯅ ꯁꯣꯔꯣꯛꯂꯣꯝꯗ ꯌꯦꯡꯊꯣꯔꯛꯄꯗꯗꯤ ꯅꯥꯎꯔꯤ ꯄꯥꯏꯕ ꯑꯉꯥꯡ ꯈꯔ ꯆꯠꯂꯤꯕꯗꯣ ꯁꯟꯖꯨꯅ ꯎꯏ ꯃꯗꯨ ꯎꯕꯗ ꯁꯟꯖꯨꯅ ꯍꯥꯏ ꯅꯣꯏꯅ ꯅꯥꯎꯔꯤ ꯀꯥꯞꯂꯤꯕꯗꯣ ꯌꯨꯝꯗ ꯄꯥꯜꯂꯤꯅꯦ ꯈꯔ ꯌꯦꯡꯉ ꯇꯧꯅꯤ ꯅꯣꯏꯕꯣ ꯑꯗꯨꯃ ꯂꯥꯎꯈꯤꯕꯗꯨꯗ ꯅꯥꯎꯔꯤ ꯄꯥꯏꯕ ꯑꯉꯥꯡꯁꯤꯡ ꯑꯗꯨꯅ ꯑꯩꯈꯣꯏꯗꯤ ꯑꯗꯣꯝꯗ ꯀꯥꯞꯇꯤꯌꯦ ꯑꯁꯣꯝꯗ ꯀꯥꯞꯄꯅꯤ ꯍꯥꯏꯗꯨꯅ ꯂꯥꯎꯔꯛꯈꯤ ꯁꯟꯖꯨ ꯀꯔꯤꯁꯨ ꯈꯨꯝꯂꯨꯗ꯭ꯔꯤ ꯏꯃꯨꯡꯂꯣꯝꯗ ꯄꯔꯞ ꯆꯪꯉꯛꯏ ꯇꯧꯐꯝ ꯈꯪꯗꯅ ꯂꯩꯔꯤꯉꯩ ꯃꯁꯥ ꯑꯗꯣ ꯀꯔꯤꯅꯣꯃ ꯏꯇꯧ ꯇꯧꯔꯛꯏ ꯀꯅꯥꯒꯨꯝꯕ ꯑꯃꯅ ꯃꯍꯥꯛꯄꯨ ꯏꯇꯠ ꯇꯠꯇꯅ ꯃꯄꯥꯟꯗ ꯀꯧꯊꯣꯛꯄꯒꯨꯝꯁꯨ ꯇꯧꯔꯤ ꯃꯁꯤꯗꯒꯤꯗꯤ ꯁꯟꯖꯨꯅ ꯏꯁꯥꯁꯦ ꯍꯥꯏꯅꯤꯡ ꯍꯔꯥꯎꯗꯦꯗ ꯈꯤꯔꯨꯝ ꯁ꯭ꯋꯥꯏ ꯂꯥꯎꯕꯒꯨꯝꯁꯨ ꯇꯧꯏ ꯀꯔꯤꯅꯣ ꯇꯧꯔꯤꯕꯁꯤꯕꯣ ꯑꯁꯨꯝꯅ ꯁꯟꯖꯨꯗꯣ ꯋꯥꯈꯜ ꯈꯟꯅ ꯑꯁꯨꯃꯛ ꯐꯃꯨꯡꯗ ꯂꯩꯔꯝꯕꯗꯒꯤ ꯃꯍꯥꯛ ꯎꯔꯣꯟ ꯁꯥꯔꯣꯟ ꯑꯗꯨꯃꯛ ꯇꯨꯝꯊꯈ꯭ꯔꯦ ꯃꯇꯝ ꯑꯗꯨꯗ ꯃꯍꯥꯛꯀꯤ ꯀꯥ ꯑꯗꯨꯃꯛꯀꯗ ꯐꯤꯃꯨ ꯁꯦꯠꯄ ꯀꯅꯥꯒꯨꯝꯕ ꯅꯤꯄꯥ ꯑꯃꯒꯤ ꯃꯑꯣꯡꯁꯨ ꯃꯥꯟꯕ ꯑꯃ ꯒꯝ ꯆꯪꯁꯤꯜꯂꯛꯏ ꯑꯗꯨꯒ ꯀꯥ ꯑꯗꯨꯒꯤ ꯃꯅꯨꯡꯗ ꯂꯩꯔꯤꯕ ꯄꯣꯠꯆꯩꯁꯤꯡ ꯑꯗꯣ ꯇꯥꯞ ꯄꯥꯏꯗꯨꯅ ꯌꯦꯡꯉꯤ ꯇꯧꯔꯤꯕꯁꯤꯡ ꯑꯗꯣ ꯁꯟꯖꯨꯁꯨ ꯎꯔꯤꯕꯅꯤ ꯃꯗꯨ ꯎꯕꯗ ꯁꯟꯖꯨꯅ ꯍꯦ ꯀꯅꯥꯅꯣ ꯅꯪ ꯀꯔꯤꯒꯤꯅꯣꯕ ꯅꯪꯅ ꯀꯥꯁꯤꯗ ꯄꯔꯞ ꯆꯪꯁꯤꯜꯂꯛꯏꯁꯦ ꯑꯩ ꯂꯩꯔꯝꯒꯅꯤ ꯈꯟꯗ꯭ꯔꯣ ꯑꯗꯨꯝꯅ ꯍꯥꯏꯔꯨꯕꯗꯨꯗ ꯃꯍꯥꯛꯀꯤ ꯃꯃꯥꯡꯗ ꯄꯣꯠ ꯂꯣꯏꯁꯤꯜꯂꯤꯕ ꯃꯤꯑꯣꯏ ꯑꯗꯨꯅ ꯃꯃꯥꯏ ꯑꯗꯣ ꯁꯠ ꯂꯩꯁꯤꯜꯂꯛꯏ ꯃꯃꯥꯏ ꯑꯗꯣ ꯃꯨꯁꯤꯟ ꯃꯨꯟꯅ ꯀꯥꯊꯦꯛꯂꯤ ꯃꯃꯤꯠ ꯑꯗꯨꯅ ꯉꯧꯔꯣꯛ ꯉꯧꯅ ꯄꯥꯡꯂꯤ ꯃꯀꯣꯛꯀꯤ ꯃꯁꯝ ꯑꯗꯨꯁꯨ ꯃꯩꯅ ꯀꯥꯕꯛ ꯆꯥꯛꯊꯦꯛꯈꯤꯕꯒꯤ ꯁꯧꯖꯤꯜꯂꯒ ꯂꯩꯔꯤ ꯃꯗꯨ ꯎꯕꯗ ꯁꯟꯖꯨ ꯈꯪꯄ꯭ꯔꯦꯛ ꯈꯪꯗꯨꯅ ꯏꯃꯥ ꯍꯥꯏꯗꯨꯅ ꯆꯣꯡꯊꯣꯛꯄꯗ ꯐꯃꯨꯡ ꯑꯗꯨꯒꯤ ꯀꯥꯡꯊꯣꯟ ꯃꯄꯥꯟꯗ ꯃꯈꯣꯡ ꯂꯧꯁꯤꯜꯂꯒ ꯂꯣꯡꯈ꯭ꯔꯥꯛ ꯂꯣꯡꯅ ꯇꯨꯏ ꯐꯃꯨꯡ ꯃꯊꯛ ꯑꯗꯨꯗ ꯃꯇꯝ ꯑꯗꯨꯗ ꯁꯟꯖꯨꯗꯣ ꯑꯃꯨꯛ ꯐꯨꯛ ꯍꯧꯒꯠꯂꯒ ꯌꯦꯡꯂꯛꯄ ꯃꯇꯝꯗꯗꯤ ꯍꯧꯖꯤꯛꯇ ꯃꯍꯥꯛꯅ ꯎꯈꯤꯕꯗꯨ ꯎꯈꯤꯗ꯭ꯔꯦ ꯃꯁꯤꯗꯒꯤꯗꯤ ꯁꯟꯖꯨꯅ ꯍꯧꯖꯤꯛꯇ ꯑꯩꯅ ꯎꯈꯤꯕꯗꯨ ꯎꯈꯤꯗ꯭ꯔꯦꯅꯦ ꯀꯗꯣꯝ ꯆꯠꯈ꯭ꯔꯕꯖꯥꯠꯅꯣ ꯑꯁꯨꯝꯅ ꯈꯜꯂꯒ ꯃꯍꯥꯛꯅ ꯃꯃꯥꯏ ꯀꯣꯏꯂꯩ ꯂꯩꯇꯨꯅ ꯀꯣꯏꯊꯤ ꯊꯤꯔꯤ ꯃꯇꯝ ꯑꯗꯨꯗ ꯃꯍꯥꯛꯀꯤ ꯂꯨꯈꯝ ꯅꯞꯅ ꯀꯅꯥꯒꯨꯝꯕ ꯑꯃ ꯁꯣꯔ ꯆꯥꯎꯅ ꯍꯣꯟꯕꯒꯤ ꯈꯣꯟꯖꯦꯜ ꯑꯃ ꯇꯥꯔꯛꯏ ꯑꯗꯨꯝꯅ ꯁꯣꯔ ꯆꯥꯎꯅ ꯍꯣꯟꯈꯤꯕꯒꯤ ꯈꯣꯟꯖꯦꯜ ꯑꯃ ꯇꯥꯔꯛꯄ ꯑꯗꯨꯗ ꯁꯟꯖꯨꯗꯣ ꯌꯥꯝꯅ ꯀꯤꯅ ꯂꯩꯊꯣꯛꯇꯨꯅ ꯌꯦꯡꯂꯛꯏ ꯑꯗꯨꯝꯅ ꯃꯍꯥꯛꯅ ꯂꯩꯊꯣꯛꯇꯨꯅ ꯌꯦꯡꯂꯛꯄ ꯃꯇꯝꯗꯗꯤ ꯍꯧꯖꯤꯛ ꯃꯍꯥꯛꯅ ꯎꯈꯤꯕ ꯃꯨꯁꯤꯟ ꯃꯨꯕ ꯃꯃꯤꯠꯅ ꯉꯧꯔꯣꯛ ꯉꯧꯅ ꯄꯥꯡꯕ ꯃꯁꯝꯗꯨꯅ ꯃꯩꯅ ꯆꯥꯛꯊꯦꯛꯈꯤꯕꯒꯤ ꯏꯈꯨꯏ ꯈꯨꯖꯤꯜꯂꯒ ꯂꯩꯕ ꯅꯨꯄꯥ ꯑꯗꯣ ꯎꯔꯨꯔꯦ ꯃꯗꯨ ꯎꯕꯗ ꯁꯟꯖꯨꯗꯣ ꯌꯥꯝꯅ ꯀꯟꯅ ꯂꯥꯎꯈꯤ ꯃꯍꯥꯛꯅ ꯑꯗꯨꯝꯅ ꯂꯥꯎꯕ ꯃꯇꯝꯗ ꯃꯍꯥꯛ ꯑꯁꯦ ꯇꯥꯏꯕꯪ ꯐꯥꯎꯅꯁꯨ ꯂꯥꯎꯔꯛꯈꯤ ꯑꯗꯨꯝꯅ ꯁꯟꯖꯨꯅ ꯌꯥꯝꯅ ꯀꯟꯅ ꯂꯥꯎꯔꯛꯂꯕ ꯃꯇꯨꯡꯗ ꯃꯥꯒꯤ ꯃꯃꯥꯡꯗ ꯎꯈꯤꯕꯗꯣ ꯀꯔꯤꯅꯣ ꯍꯧꯖꯤꯛꯀꯤꯗꯨꯗꯤ ꯍꯥꯏꯗꯨꯅ ꯁꯣꯔ ꯊꯕꯦꯠ ꯍꯣꯟꯗꯨꯅ ꯈꯟꯗꯨꯅ ꯂꯩꯔꯤ ꯍꯧꯖꯤꯛ ꯐꯥꯎꯕꯗ ꯃꯍꯥꯛ ꯑꯁꯦ ꯃꯪ ꯑꯗꯨꯗ ꯑꯗꯨꯃꯛ ꯂꯩꯔꯤꯕꯅꯤ ꯍꯥꯏꯗꯨꯅ ꯈꯜꯂꯤꯕꯒꯨꯝ ꯇꯧꯔꯤ ꯃꯁꯤꯗꯒꯤꯗꯤ ꯁꯟꯖꯨ ꯐꯨꯛ ꯍꯧꯒꯠꯂꯛꯂꯒ ꯄꯔꯞ ꯆꯠꯈ꯭ꯔꯒ ꯏꯁꯤꯡ ꯒ꯭ꯂꯥꯁ ꯑꯃ ꯂꯧꯔꯒ ꯊꯛꯆꯜꯂꯤ ꯑꯗꯨꯝꯅ ꯇꯧꯔꯕ ꯃꯇꯨꯡꯗ ꯁꯟꯖꯨꯅ ꯃꯥꯒꯤ ꯀꯥꯗ ꯑꯃꯨꯛ ꯂꯥꯛꯄ ꯃꯇꯝꯗꯗꯤ ꯍꯧꯖꯤꯛꯇ ꯄꯨꯡꯆꯥꯏ ꯆꯩꯈꯥꯏꯔꯝꯕ ꯑꯃꯗꯤ ꯄꯣꯠ ꯃꯌꯥꯝ ꯑꯃ ꯊꯨꯒꯥꯏꯔꯝꯕꯗꯣ ꯂꯣꯏꯅꯃꯛ ꯐꯗꯨꯅ ꯂꯩꯔꯝꯂꯤ ꯀꯔꯤꯁꯨ ꯇꯧꯔꯝꯗ꯭ꯔꯤ ꯃꯇꯝ ꯑꯗꯨꯗ ꯁꯟꯖꯨꯅ ꯑꯩꯒꯤ ꯃꯪꯂꯥꯅꯤ ꯃꯗꯨꯕꯣ ꯅꯠꯇ꯭ꯔꯒꯅ ꯑꯩꯅ ꯕꯥꯛꯅ ꯁꯥꯒꯠꯂꯒ ꯄꯧꯗ ꯎꯕ ꯑꯣꯏꯔꯖꯥꯠꯂꯥ ꯍꯧꯖꯤꯛ ꯑꯩꯅ ꯎꯈꯤꯕ ꯂꯥꯏꯃꯨꯗꯨꯅ ꯀꯝꯗꯧꯕꯖꯥꯠꯅꯣ ꯑꯗꯨꯝꯅ ꯈꯜꯂꯒ ꯃꯍꯥꯛ ꯄꯔꯞ ꯆꯪꯁꯤꯜꯂꯛꯂꯒ ꯐꯃꯨꯡ ꯑꯗꯨꯗ ꯑꯃꯨꯛꯁꯨ ꯌꯥꯟꯊꯔꯒ ꯐꯝꯂꯤ ꯇꯧꯐꯝ ꯈꯪꯗꯅ ꯂꯩꯔꯤ ꯃꯇꯝ ꯑꯗꯨꯗ ꯁꯟꯖꯨꯒꯤ ꯆꯥꯛꯈꯨꯝꯂꯣꯝ ꯑꯗꯨꯗ ꯀꯅꯥꯒꯨꯝꯕ ꯃꯤꯑꯣꯏ ꯑꯃꯅ ꯆꯥꯛ ꯊꯣꯡꯕꯒꯤ ꯀꯣꯔꯣꯛ ꯀꯔꯥꯛ ꯀꯦꯔꯦꯛ ꯀꯔꯥꯛ ꯇꯧꯕꯒꯤ ꯃꯈꯣꯜ ꯇꯥꯈꯤ ꯈꯣꯟꯖꯦꯜ ꯑꯗꯨ ꯇꯥꯕꯗ ꯁꯟꯖꯨ ꯃꯍꯥꯛꯀꯤ ꯆꯥꯛꯁꯪꯂꯣꯝꯗ ꯄꯔꯞ ꯆꯦꯟꯁꯤꯜꯂꯛꯏ ꯑꯗꯨꯕꯨ ꯃꯍꯥꯛꯀꯤ ꯆꯥꯛꯁꯪ ꯌꯧꯔꯛꯄꯗꯗꯤ ꯗꯗꯨꯕꯗꯣ ꯀꯅꯥꯒꯨꯝꯕ ꯑꯃꯅ ꯄꯝꯈꯠꯂꯒ ꯀꯣꯏꯆꯠ ꯆꯠꯇꯨꯅ ꯂꯩꯔꯝꯃꯤ ꯗꯗꯨꯕꯗꯤ ꯃꯃꯤꯠ ꯀꯟꯅ ꯎꯏꯁꯤꯟꯗꯨꯅ ꯑꯇꯨꯝꯕ ꯃꯤ ꯑꯃꯒꯨꯝ ꯐꯗ꯭ꯔꯥꯛ ꯇꯥꯗꯨꯅ ꯑꯗꯨꯃꯛ ꯂꯩꯔꯤ ꯃꯗꯨ ꯎꯕꯗ ꯁꯟꯖꯨꯗꯣ ꯀꯔꯤꯅꯣ ꯇꯧꯔꯤꯕꯁꯤꯗꯤ ꯍꯥꯏꯗꯨꯅ ꯆꯦꯟꯁꯤꯜꯂꯒ ꯅꯪ ꯀꯅꯥꯅꯣ ꯍꯥꯏꯗꯨꯅ ꯍꯪꯂꯨꯔꯤ ꯃꯇꯝ ꯑꯗꯨꯗ ꯁꯟꯖꯨꯒꯤ ꯃꯃꯥꯡꯃꯛꯇ ꯂꯩꯔꯤꯕ ꯃꯤꯑꯣꯏ ꯑꯗꯣ ꯃꯃꯥꯏ ꯁꯠ ꯂꯩꯊꯣꯔꯛꯏ ꯑꯗꯨꯝꯅ ꯃꯃꯥꯏ ꯂꯩꯊꯣꯔꯛꯄ ꯃꯇꯝꯗꯗꯤ ꯁꯟꯖꯨꯗꯣ ꯄꯥꯈꯠꯄ ꯑꯃꯗꯤ ꯀꯤꯃꯟꯈꯤꯕꯅ ꯃꯐꯝ ꯑꯗꯨꯃꯛꯀꯗ ꯋꯥꯟꯊꯔꯤ ꯃꯁꯤꯒꯤ ꯃꯇꯨꯡ ꯁꯟꯖꯨꯗꯣ ꯋꯥꯈꯜ ꯑꯃꯨꯛ ꯇꯞꯅ ꯂꯥꯛꯏ ꯃꯍꯥꯛꯅ ꯋꯥꯈꯜ ꯂꯥꯛꯄ ꯃꯇꯝꯗꯗꯤ ꯃꯍꯥꯛꯀꯤ ꯃꯆꯥꯅꯨꯄꯥ ꯗꯗꯨꯕꯅ ꯃꯀꯣꯛꯇ ꯏꯁꯤꯡ ꯊꯥꯗꯨꯅ ꯂꯥꯛꯀꯠꯅꯗꯨꯅ ꯂꯩꯔꯝꯃꯤ ꯁꯟꯖꯨꯗꯣ ꯗꯥꯕꯨꯕꯅ ꯑꯗꯨꯝꯅ ꯇꯧꯔꯛꯄ ꯑꯗꯨꯗꯗꯤ ꯃꯍꯥꯛ ꯌꯥꯝꯅ ꯅꯨꯡꯉꯥꯏꯖꯔꯤ ꯃꯍꯥꯛꯀꯤ ꯃꯆꯥꯅꯨꯄꯥꯅ ꯃꯀꯣꯛꯇ ꯏꯁꯤꯡ ꯊꯥꯗꯨꯅ ꯃꯍꯥꯛꯄꯨ ꯋꯥꯈꯜ ꯂꯥꯛꯅꯅꯕ ꯍꯣꯠꯅꯕꯤꯔꯝꯕ ꯑꯁꯤꯗ ꯃꯥꯅ ꯍꯦꯟꯅ ꯅꯨꯡꯁꯤꯖꯔꯤ ꯃꯁꯤꯗꯒꯤꯗꯤ ꯁꯟꯖꯨꯅ ꯂꯥꯛꯑꯣ ꯇꯨꯝꯃꯨꯔꯁꯤ ꯍꯥꯏꯗꯨꯅ
ꯗꯕꯨꯕꯨ ꯐꯃꯨꯡꯗ ꯄꯨꯁꯜꯂꯛꯏ ꯑꯗꯨꯕꯨ ꯃꯍꯥꯛꯅ ꯍꯧꯖꯤꯛ ꯎꯈ꯭ꯔꯤꯕꯁꯤꯡ ꯑꯗꯨꯗꯤ ꯀꯔꯤꯅꯣ ꯍꯥꯏꯗꯨꯅ ꯃꯊꯃꯣꯏꯗ ꯈꯟꯖꯔꯤ ꯑꯁꯨꯝꯅ ꯇꯧꯗꯨꯅ ꯍꯧꯖꯤꯛꯇꯤ ꯁꯟꯖꯨꯗ ꯗꯗꯨꯕꯒ ꯄꯨꯟꯅ ꯇꯨꯃꯤꯟꯅꯈ꯭ꯔꯦ ꯃꯇꯝ ꯑꯗꯨꯃ ꯍꯧꯈ꯭ꯔꯦ ꯃꯊꯪꯒꯤ ꯑꯌꯨꯛꯅꯤ ꯗꯗꯨꯕ ꯃꯍꯧꯁꯥꯒꯤ ꯃꯍꯧꯁꯥ ꯁ꯭ꯀꯨꯜ ꯆꯠꯅꯕꯒꯤꯗꯃꯛꯇ ꯌꯥꯝꯅ ꯀꯟꯅ ꯂꯣꯏꯁꯤꯜꯂꯤ ꯁꯟꯖꯨꯁꯨ ꯗꯗꯨꯕꯒꯤ ꯃꯇꯦꯡ ꯄꯥꯡꯂꯤ ꯑꯗꯨꯝꯅ ꯇꯧꯔꯤꯉꯩ ꯅꯣꯡ ꯃꯪꯁꯤꯜꯂꯛꯂꯤ ꯅꯣꯡ ꯆꯨꯒꯗꯕ ꯃꯥꯜꯂꯤ ꯍꯥꯏꯗꯨꯅ ꯁꯟꯖꯨꯅ ꯗꯗꯨꯕꯗ ꯁꯥꯇꯤꯜ ꯑꯃꯁꯨ ꯄꯤꯕꯤꯔꯤ ꯃꯁꯤꯗꯒꯤꯗꯤ ꯗꯗꯨꯕꯗꯣ ꯁ꯭ꯀꯨꯜ ꯆꯠꯈ꯭ꯔꯦ ꯁꯟꯖꯨꯁꯨ ꯌꯨꯝ ꯑꯗꯨꯗ ꯃꯇꯣꯝꯇ ꯑꯗꯨꯃꯛ ꯂꯩꯍꯧꯔꯤ ꯇꯁꯦꯡꯅ ꯃꯍꯥꯛ ꯌꯨꯝ ꯑꯗꯨꯗ ꯃꯇꯣꯝꯇ ꯂꯩꯕꯁꯦ ꯇꯜꯂꯕꯅꯤ ꯑꯗꯨꯃꯛꯄꯨ ꯃꯍꯥꯛ ꯂꯩꯇꯕꯗꯤ ꯌꯥꯗꯕꯅꯤꯅ ꯑꯗꯨꯃꯛ ꯂꯩꯔꯤ ꯑꯁꯨꯝꯅ ꯁꯟꯖꯨꯅ ꯆꯥꯛ ꯊꯣꯡꯗꯨꯅ ꯂꯩꯔꯤꯉꯩ ꯃꯇꯝ ꯑꯁꯤꯗ ꯃꯍꯥꯛꯀꯤ ꯌꯨꯝꯒꯤ ꯀꯥ ꯑꯗꯨꯗ ꯌꯨꯝꯖꯥꯎ ꯑꯗꯨꯗ ꯀꯅꯥꯒꯨꯝꯕ ꯑꯃ ꯗꯨꯡ ꯗꯨꯡ ꯆꯪꯉꯛꯈꯤꯕꯒꯤ ꯈꯣꯟꯖꯦꯜ ꯑꯃ ꯇꯥꯏ ꯈꯣꯟꯖꯦꯜ ꯑꯗꯨ ꯇꯥꯕꯗ ꯁꯟꯖꯨꯅ ꯏꯕꯨꯡꯉꯣꯗꯨꯕꯨ ꯍꯜꯂꯛꯂꯕ ꯖꯥꯠꯂꯅꯤ ꯈꯜꯂꯗꯨꯅ ꯃꯍꯥꯛ ꯄꯔꯞ ꯊꯣꯛꯂꯛꯇꯨꯅ ꯌꯦꯡꯉꯤ ꯑꯗꯨꯕꯨ ꯀꯅꯥ ꯑꯃꯠꯇ ꯂꯩꯔꯝꯗꯦ ꯇꯧꯔꯤꯕ ꯑꯁꯦ ꯉꯔꯥꯡꯒꯤ ꯑꯗꯨꯒ ꯆꯞ ꯃꯥꯟꯅꯩ ꯈꯜꯂꯨꯕꯗ ꯃꯍꯥꯛ ꯃꯁꯥꯗꯣ ꯃꯤꯄꯥꯏꯔꯕꯅꯤ ꯑꯗꯨꯝꯅ ꯂꯩꯔꯤꯉꯩ ꯃꯇꯝ ꯑꯗꯨꯗ ꯁꯟꯖꯨꯒꯤ ꯂꯩꯔꯤꯕ ꯆꯥꯛꯁꯪ ꯑꯗꯣꯝꯗ ꯀꯅꯥꯒꯨꯝꯕ ꯑꯃ ꯁꯤꯡ ꯊꯦꯛꯄꯒꯤ ꯃꯈꯣꯜ ꯇꯥꯔꯤ ꯈꯣꯟꯖꯦꯜ ꯑꯗꯨ ꯇꯥꯕꯗ ꯁꯟꯖꯨ ꯆꯥꯛꯁꯪꯂꯣꯝꯗ ꯄꯔꯞ ꯆꯪꯁꯤꯜꯂꯛꯏ ꯑꯗꯨꯕꯨ ꯀꯅꯥ ꯑꯃꯠꯇ ꯂꯩꯔꯝꯗꯦ ꯁꯟꯖꯨ ꯇꯧꯔꯤꯕꯁꯤꯗ ꯈꯪꯗꯦ ꯀꯔꯤꯅꯣ ꯇꯧꯔꯤꯕꯁꯤꯕꯣ ꯌꯨꯝꯁꯤ ꯃꯈꯣꯏꯒꯤ ꯇꯝꯅꯕꯤꯒꯥꯏꯗꯨ ꯑꯣꯏꯔ ꯃꯥꯜꯂꯦꯅꯦ ꯈꯪꯒꯅꯤ ꯑꯃꯥꯏꯕ ꯑꯃ ꯌꯦꯡꯊꯣꯛꯇꯕꯗꯤ ꯌꯥꯔꯔꯣꯏ ꯑꯗꯨꯝꯅ ꯈꯟꯗꯨꯅ ꯂꯩꯔꯤꯉꯩ ꯌꯨꯝ ꯑꯗꯨꯒꯤ ꯌꯦꯅꯈꯥꯗ ꯀꯅꯥꯒꯨꯝꯕ ꯑꯃ ꯆꯠꯈꯤꯕꯒꯤ ꯃꯍꯥꯛꯅ ꯁꯥꯎꯝꯕ ꯑꯃ ꯁꯤꯡꯒꯣꯡꯗ ꯎꯈꯤ ꯃꯗꯨ ꯎꯕꯗ ꯁꯟꯖꯨꯅ ꯀꯅꯥꯅꯣ ꯑꯗꯨꯗ ꯆꯠꯂꯤꯕꯗꯨꯕꯣ ꯍꯥꯏꯗꯨꯅ ꯍꯪꯉꯤ ꯑꯗꯨꯕꯨ ꯀꯅꯥꯁꯨ ꯈꯨꯝꯂꯝꯗꯅ ꯇꯨꯃꯤꯟꯅ ꯑꯗꯨꯃꯛ ꯆꯠꯈ꯭ꯔꯦ ꯁꯟꯖꯨ ꯄꯔꯞ ꯊꯣꯛꯇꯨꯅ ꯌꯦꯡꯉꯤ ꯑꯗꯨꯕꯨ ꯀꯅꯥ ꯑꯃꯠꯇ ꯂꯩꯔꯝꯗꯦ ꯃꯇꯝ ꯑꯗꯨꯗ ꯁꯟꯖꯨꯅ ꯈꯪꯂꯦ ꯌꯨꯝ ꯑꯁꯦ ꯀꯔꯤꯅꯣꯃ ꯇꯧꯔꯦ ꯍꯥꯏꯕꯁꯤ ꯑꯁꯨꯝꯅ ꯈꯟꯖꯤꯜꯂꯨꯕꯗ ꯁꯟꯖꯨꯗꯣ ꯃꯇꯣꯝꯇ ꯂꯩꯕ ꯀꯤꯔꯛꯂꯗꯨꯅ ꯃꯍꯥꯛꯁꯨ ꯆꯥꯛ ꯑꯗꯣ ꯄꯔꯞ ꯊꯣꯡꯂꯕ ꯃꯇꯨꯡꯗ ꯃꯥꯏꯕ ꯑꯃ ꯎꯅꯔꯨꯒꯦ ꯍꯥꯏꯗꯨꯅ ꯃꯍꯥꯛꯁꯨ ꯁꯦꯝ ꯁꯥꯔꯛꯂꯤ ꯑꯁꯨꯝꯅ ꯇꯧꯗꯨꯅ ꯁꯟꯖꯨꯗꯣ ꯃꯈꯣꯏꯒꯤ ꯈꯨꯜ ꯑꯣꯏꯕꯅꯤꯅ ꯃꯐꯝ ꯑꯗꯨꯗ ꯂꯩꯕ ꯑꯃꯥꯏꯕ ꯑꯃꯒꯤ ꯃꯌꯨꯝ ꯈꯪꯕꯅꯤꯅ ꯃꯍꯥꯛ ꯑꯃꯥꯏꯕꯒꯤ ꯑꯗꯨꯝꯗ ꯂꯥꯛꯂꯤ ꯑꯃꯥꯏꯕ ꯑꯗꯨꯒꯤ ꯌꯨꯝ ꯌꯧꯔꯕꯗ ꯑꯃꯥꯏꯕ ꯑꯗꯨꯕꯨ ꯁꯟꯖꯨꯅ ꯇꯠꯇꯅ ꯀꯧꯔꯤ ꯃꯇꯝ ꯑꯗꯨꯗ ꯑꯃꯥꯏꯕꯗꯣ ꯊꯣꯔꯛꯂꯒ ꯏꯕꯦꯝꯃ ꯅꯪꯕꯨ ꯀꯔꯤ ꯍꯥꯏꯒꯦ ꯍꯥꯏꯕꯅꯣꯅꯦ ꯑꯩꯗꯨ ꯃꯅꯨꯡꯗ ꯂꯥꯏ ꯑꯃ ꯈꯨꯔꯨꯝꯂꯨꯕꯅꯤꯅꯦ ꯀꯔꯤꯅꯣꯅꯦ ꯅꯪꯅ ꯂꯥꯛꯇꯅ ꯀꯧꯔꯤꯕꯗꯨꯕꯣ ꯑꯗꯨꯝꯅ ꯍꯥꯏꯔꯛꯄꯗꯨꯗ ꯁꯟꯖꯨꯅ ꯑꯣꯖꯥ ꯃꯥꯏꯕ ꯑꯩꯁꯤ ꯁꯨꯝꯇꯧꯕ ꯋꯥꯔꯤ ꯑꯃꯇꯪ ꯑꯣꯖꯥ ꯃꯥꯏꯕꯒ ꯇꯥꯟꯅꯖꯒꯦ ꯍꯥꯏꯗꯨꯅ ꯑꯣ ꯂꯥꯛꯑꯣ ꯃꯥꯡꯒꯣꯜ ꯑꯁꯤꯗ ꯀꯥꯈꯠꯂꯛꯎꯁꯦ ꯑꯁꯨꯝꯅ ꯍꯥꯏꯅꯔꯗꯨꯅ ꯁꯟꯖꯨ ꯑꯃꯗꯤ ꯑꯃꯥꯏꯕꯗꯣ ꯐꯝꯃꯤꯟꯅꯗꯨꯅ ꯋꯥꯔꯤ ꯁꯥꯟꯅꯔꯤ ꯃꯇꯝ ꯑꯗꯨꯗ ꯁꯟꯖꯨꯅ ꯌꯨꯝ ꯑꯗꯨꯗ ꯊꯣꯛꯂꯤꯕꯁꯤꯡ ꯑꯗꯨꯒꯤ ꯃꯇꯥꯡꯗ ꯋꯥꯔꯤ ꯂꯤꯗꯨꯅ ꯈꯪꯍꯜꯂꯤ ꯃꯇꯝ ꯑꯗꯨꯗ ꯑꯃꯥꯏꯕ ꯑꯗꯨꯅ ꯑꯁꯨꯝ ꯌꯦꯡꯂꯛꯄꯗ ꯏꯕꯦꯝꯃ ꯅꯈꯣꯏꯒꯤ ꯌꯨꯝꯁꯤ ꯍꯥꯟꯅꯅ ꯃꯤ ꯑꯃꯇ ꯂꯩꯔꯝꯗꯕ ꯃꯐꯝ ꯑꯃꯗ ꯌꯨꯝ ꯁꯥꯖꯤꯜꯂꯦꯅꯦꯀꯣ ꯆꯨꯝꯕ꯭ꯔꯣ ꯑꯧ ꯆꯨꯝꯃꯦ ꯑꯣꯖꯥ ꯃꯥꯏꯕ ꯅꯈꯣꯏꯅ ꯌꯨꯝ ꯁꯥꯔꯝꯗꯥꯏꯒꯤ ꯃꯇꯝꯗ ꯃꯐꯝ ꯑꯁꯤ ꯂꯥꯏꯔꯝ ꯇꯤꯜꯂꯝ ꯁꯣꯛꯄ ꯖꯥꯠꯂꯥ ꯍꯥꯏꯕꯗꯨꯗꯤ ꯍꯥꯟꯅ ꯌꯦꯡꯍꯧꯗꯕ꯭ꯔꯣ ꯅꯈꯣꯏꯕꯣ ꯑꯗꯨꯃꯗꯤ ꯌꯦꯡꯖꯍꯧꯗ꯭ꯔꯤ ꯑꯣꯖꯥ ꯍꯣꯏ ꯃꯗꯨ ꯌꯦꯡꯗꯕ ꯌꯥꯗꯦꯅꯦ ꯌꯨꯝ ꯑꯃ ꯁꯥꯔꯝꯗꯥꯏ ꯃꯇꯝꯗ ꯃꯐꯝ ꯑꯁꯤ ꯂꯥꯏꯐꯝ ꯇꯤꯟꯐꯝ ꯁꯣꯛꯄ꯭ꯔꯥ ꯀꯔꯤ ꯇꯧꯕꯒꯦ ꯍꯥꯏꯕꯗꯨ ꯌꯦꯡꯊꯣꯛꯀꯗꯕꯅꯤ ꯌꯨꯝ ꯁꯥꯕ ꯐꯕ मफम फत्तब मफम लेरिबनिको फरे अदुबु आई ngasiगidi याररोय उसोप अमा चटकदब लई अदु हलक्लगा आइसे अतोप मफम अमदा अमुक चटकदौरिबनी लाइ खरमनबगिदमक्ता अदुनने हयें अयुक्तो आई लाक्लगे अदु इबेमा वा अमदि हाइगे नंगना सोमदा आई उनबा लाक्लिबसे हाइबदी आमाइबा उनबा लाक्लिबसे युम अदुदा लैरिबा तिनमु लाइमुसिंग अदुना इलाइ लाइना खंखरबनिदो अदुना होरेन अहिंदी करिगुंबा फत्तबा थबक खरा सुवदना तरोकदोरी अदुना नाहक चिक्सलु ngarang torokliba adudagi khara hentoropassu yai adubu nasadadi soglakloy matam khari nakoina makoina nangbu ngakpigani ko aduga tubu matamda kari leibage haibatu yengthoknabagi damakta tausi ngasigidi hallo ai hayeng ayuk laklage mafam dubu kadai waidano ne adumna hanglakpaduda sanjuna mafam ado takli mafam adu palakpada amaiba aduna is mangle aduk tamthiba मीना हाइनबा मफम मदुदा नखोइदि केदुबगी युम साजलुरिबा हा मियंगु मफम मदुदा चेकोन सारमलबनी हॉस्पिटल सारनबा कया मा तरमलबनी अदुबु लैबा ngabdana साबा ngabdana तोकना खरबा ngaकनी मदुदा नखोइना चेंसन लगा सारुरिबदुबु नखोइबु लमगा मत लेजद्रबरो अदुमना चैरकपदुदा संजुना महाकी मपुरोइबना थिरकपा लमनी हाइदुना
तौरीबसिंग अदो लोइनम हाइख्री मीगी मरन तोनमनबदगी मखोइगी युम हिंकोल अदो योनथोलगा तौखिबनी हाइदुना वारी लीरी वफम अदु ताबदा आमाइबदो याम नुंगाइजरमदी मसिदगिरी आमाइब अदुना तान चारे अइगी ममांगी हिंकोल सरपसी योनथोके हाइदुना मी थिरमलिबनी मखोइदो वनि योनथोकपिरगी मखोइना हौजिक लैरिब लम मसी योनथोखलगा आइगे सिदा इंगा सिंगा लेजरसनु आसमना आमाइब अदुना वखल खलगा फरे बेमा हयेंग वाई लाक्लगे अदुगने वारी खरसु सानकदब लैरे चलो चलो ngasiगidi ai bafamdu khangi hayeng ayuk sodan laklage ko adumna hairakpaduta sanjusu hoi haiduna mayum lomda halaklei masigi matung mahana mayum joroklabada machanupa dadubado mangolda phamlaga lerami school halaktuna masidagidi sanjudo changchilladuna haima nangti school halaklabro masidi yam nangalina ima ngasi tu ukoi ki thangjadina nganta tharakpa ho sumin he ngasi che thangjani ne law nang chak lam lamani asumna hainaraduna sanju amadi dadubado imunglomda sangkhri matamdo asum haukhri numidangi matam wisalakli matamdu pung 10 muk tarabani nongsu kanna tari sanju amadi dadubado yamna nungaina tumlingagi matamni matam maduda makhoigi yumgi mangkot aduda kanagumba miyu yama fan chombagum dum lawbagi khonjal tari khonjal adu tarakpada sanjudo mikap thorakli mahana mikap thorakka matamda kanano ne mangonda dum songlibasibo asumna khallaga sanjudo tapna haugalakli maduga manakta leiriba laten ado pairaga mapalomda parap thonaba thongodo hangturei adumna mahana thongodo hangtukluba matamdadi yangthaba angouba lesil mayam ama mangol aduda pungongongna maikhu kaduna leirami madu ubada sanjuna haiba nongsu tari lechen thari bra kaino toisibo adumna khandun leiringai yum manung adomda angouba maikhu singado asum changsallaklaga tamna asum musallapagum tauri adumna tauringa ikhang khangodana mangol adomdagi makokta phi angouba kupsanba mamitna imububa mamai mamit ika kaba makhut masa amate yaudaba makhwangi makha amate yaudaba mami sami wena tauba ngorongouba laingou ama ngangduna sanjugi manakta khangpai paisalai adumna torokpaduda sanjudo khangprek khangduna thongodo kam launa lonsali adumna thongodo lonsan khibaduda dabudo taramale mahaksu khangprek khangduna ima haiduna haugalai adumna dabuna ima haiduna lauraga haugalakpaduda sanjudo parap dabugi manaktamna chinsilai haujik yum adugi manung amadi mapanda amu maikhu singna pungmu khrabani leichin thabagum sak thonko matamda maikhuna imung pumam mambado aduga chap manana mamsillaklabani matam aduda sanjudo pakhalladuna yum masdigi aikoi chenthok khorosi natrabadi timu phattaba laimu phattaba mayamasina aikoi ima isabu hat khiba tare hairaduna sanjuna dabubu konkhatuna chenthoknabagidam ka tauri adubu mapalomda kana gumba khiyoi khara budrung chenbaki makhol tari adumna makhol ado tadun leirabanina thokpa sungamdri sanju kari tausigi khanduna ningjing mangjing leiringai yummadugi yumthakta kanagumba miyoi amana perek chatpagum chalai aduma torokpaduda sanjudi pakhatman khibana mahagado kapning laklabani adubu machanupa dabudo ki khrani khanduna mahak kapti adubu dabudi kiman khibana mamabu kauduna kapli matam maduda sanjudo tafom lafom khangdri masanaga kapsallakpani adudagidi yumaduduna marolama tamnabagi sang henjallakpani matam maduda sanjuna dabuda kigino ima leiri besidi imana leiri base isage damuktani mamana leiri mida kanamtana isabu sokpa yaroi asomna hairaga konsinduna phamung atuda kakatlaga kangkhat chejet khanjinduna tumina manung aduda leiri adumna leiringai ke matam aduda chakchanglomda pukham takhibagi ahoba makhol ama takhi adumna pukham takhibagi banglauba ahoba makhol aduda sanjudo khangprek khangi sanjuda nati dabusu khangprek khanglibani matam aduda sanjuna karino tawribasibo uthokpa phamamada yum hek sajaluida as maibana haisu haibani yum saramdagi matamdane kanano karino yengubudi fabajane basi asumna sanjudo murum sonun leiringai makhoigi yumgi yangkokado goro oduna laklaga makhoigi yumdai ado landuna amuba angouba yanaduna khuriba maikhu adugi marakta samduna chatkibadu ui madu ubada sanjudi malawaigi samsap jungkhre masa khyau sungi
ꯃꯁꯤꯗꯒꯤꯗꯤ ꯃꯁꯥꯗꯣ ꯍꯨꯃꯥꯡꯅ ꯄꯤ ꯀꯥꯡꯈꯠꯂꯛꯂꯗꯨꯅ ꯗꯕꯨꯕꯨ ꯆꯦꯆꯠ ꯀꯣꯟꯁꯤꯟꯗꯨꯅ ꯐꯩꯖꯨꯞ ꯑꯗꯣ ꯃꯁꯥ ꯄꯨꯝꯕ ꯀꯨꯞꯁꯤꯟꯖꯔꯒ ꯇꯨꯃꯤꯟꯅ ꯂꯩ ꯃꯇꯝ ꯑꯗꯨꯗ ꯁꯟꯖꯨꯅ ꯑꯁ ꯑꯩ ꯁꯦꯟꯊꯨꯡꯅ ꯄꯪꯈ꯭ꯔꯦꯗ ꯉꯁꯥꯏ ꯉꯜꯂꯤꯉꯩꯗꯨꯗ ꯀꯩꯊꯦꯜ ꯃꯆꯥꯗ ꯆꯠꯂꯒ ꯈꯨꯖꯨ ꯂꯩꯈꯥꯝꯗꯣ ꯈꯔ ꯂꯩꯔꯝꯒꯗꯕꯅꯦꯕ ꯈꯨꯖꯨ ꯂꯩꯈꯥꯝ ꯊꯥꯔꯕꯗꯤ ꯈꯔꯁꯨ ꯐꯒꯗꯕꯅꯤ ꯑꯗꯨꯝꯅ ꯈꯟꯗꯨꯅ ꯂꯩꯔꯤꯉꯩ ꯀꯅꯥꯒꯨꯝꯕ ꯑꯃ ꯃꯈꯣꯏꯒꯤ ꯀꯥ ꯑꯗꯨꯗ ꯒꯣꯔꯣꯡ ꯒꯣꯔꯣꯡ ꯆꯪꯂꯛꯄꯒꯤ ꯃꯈꯣꯜ ꯑꯃ ꯇꯥꯏ ꯈꯣꯟꯖꯦꯜ ꯑꯗꯨ ꯇꯥꯕꯗ ꯁꯟꯖꯨꯗꯤ ꯍꯨꯃꯥꯡ ꯅꯞꯄꯤ ꯀꯥꯡꯂꯩ ꯃꯁꯥ ꯄꯨꯝꯕ ꯊꯛ ꯊꯛ ꯅꯤꯛꯂꯤꯕꯅꯤ ꯃꯇꯝ ꯑꯗꯨꯗ ꯗꯕꯨꯅ ꯃꯃꯥ ꯀꯅꯥꯅꯣ ꯑꯩꯈꯣꯏꯒꯤ ꯅꯥꯛꯇ ꯆꯪꯂꯛꯂꯤꯕꯁꯤꯕꯣ ꯑꯁꯣꯝꯅ ꯗꯕꯨꯅ ꯍꯪꯂꯛꯄ ꯑꯗꯨꯗ ꯁꯟꯖꯨꯅ ꯍꯥꯏ ꯀꯔꯤꯁꯨ ꯅꯠꯇꯦ ꯑꯗꯨꯝꯅ ꯍꯥꯏꯔꯒ ꯇꯨꯃꯤꯟꯅ ꯀꯣꯟꯁꯤꯟꯗꯨꯅ ꯂꯩꯔꯤ ꯃꯇꯝ ꯑꯗꯨꯗ ꯃꯈꯣꯏꯒꯤ ꯀꯥ ꯃꯅꯨꯡ ꯑꯗꯨꯃꯛꯇꯗ ꯀꯅꯥꯒꯨꯝꯕ ꯑꯃ ꯄꯣꯠ ꯆꯩ ꯂꯣꯏꯁꯤꯜꯂꯤꯕ꯭ꯔꯥ ꯊꯨꯒꯥꯏꯔꯤꯕ꯭ꯔꯥ ꯒꯨꯔꯣꯡ ꯒꯔꯥꯡ ꯄꯦꯔꯛꯄꯔꯥ ꯈꯔ ꯇꯧꯔꯤ ꯑꯗꯨꯒ ꯈꯨꯌꯥ ꯑꯗꯣꯝꯗꯁꯨ ꯀꯅꯥꯒꯨꯝꯕ ꯑꯃ ꯆꯠꯄꯒꯤ ꯁꯥꯎꯍꯨꯝ ꯐꯪꯉꯤ ꯃꯇꯝ ꯑꯗꯨꯗ ꯁꯟꯖꯨꯗꯣ ꯃꯈꯣꯡꯗꯣ ꯁꯠ ꯀꯣꯟꯁꯤꯜꯂꯤ ꯑꯗꯨꯒ ꯇꯨꯃꯤꯟꯅ ꯑꯗꯨꯃꯛ ꯂꯩꯔꯤ ꯑꯁꯨꯝꯅ ꯂꯩꯔꯤꯉꯩꯒꯤ ꯃꯇꯝ ꯑꯗꯨꯃꯛꯀꯗ ꯅꯣꯡꯁꯨ ꯀꯟꯅ ꯍꯩꯊꯔꯛꯂꯤ ꯅꯣꯡ ꯇꯥꯕꯒꯤ ꯑꯍꯧꯕ ꯃꯈꯣꯜ ꯑꯗꯨꯅ ꯏꯃꯨꯡ ꯑꯗꯨꯗ ꯇꯧꯔꯤꯕꯁꯤꯡ ꯑꯗꯨꯒꯤ ꯃꯈꯣꯜꯁꯤꯡ ꯑꯗꯣ ꯑꯃꯠꯇ ꯇꯥꯈꯤꯗ꯭ꯔꯤ ꯁꯟꯖꯨ ꯅꯣꯡꯁꯦ ꯅꯣꯡ ꯉꯥꯟꯕ ꯐꯥꯎꯕ ꯑꯁꯨꯝꯅ ꯖꯣꯔꯣ ꯖꯣꯔꯣ ꯍꯩꯊꯔꯕꯗꯤ ꯐꯈ꯭ꯔꯗꯤꯔꯥ ꯈꯟꯗꯨꯅ ꯇꯨꯃꯤꯟꯅ ꯂꯩꯔꯤ ꯑꯗꯨꯝꯅ ꯂꯩꯔꯤꯉꯩꯒꯤ ꯃꯇꯝ ꯑꯗꯨꯗ ꯅꯣꯡꯗꯣ ꯌꯥꯝꯅ ꯀꯟꯅ ꯈꯥꯛꯂꯛꯈꯤ ꯅꯣꯡ ꯈꯥꯛꯄꯒꯤ ꯃꯈꯣꯜ ꯑꯗꯨꯗ ꯁꯟꯖꯨ ꯑꯃꯗꯤ ꯗꯕꯨꯗꯣ ꯆꯞ ꯃꯥꯟꯅꯅ ꯈꯪꯃꯤꯟꯅꯩ ꯃꯇꯝ ꯑꯗꯨꯗ ꯗꯗꯨꯕꯗꯤ ꯀꯤꯃꯜꯂꯗꯨꯅ ꯃꯍꯥꯛꯇꯤ ꯑꯣꯛ ꯈꯣꯡꯅ ꯀꯞꯂꯤ ꯁꯟꯖꯨꯅ ꯀꯞꯀꯅꯨ ꯍꯥꯏꯗꯨꯅ ꯃꯆꯥꯅꯨꯄꯥꯕꯨ ꯊꯦꯝꯖꯤꯟꯕꯤꯔꯤ ꯑꯗꯨꯝꯅ ꯇꯧꯔꯤꯉꯩꯒꯤ ꯃꯇꯝ ꯑꯗꯨꯗ ꯃꯈꯣꯏꯒꯤ ꯌꯨꯝꯒꯤ ꯊꯣꯡ ꯑꯗꯣ ꯀꯅꯥꯒꯨꯝꯕ ꯑꯃꯅ ꯍꯥꯡꯗꯣꯛꯈꯤꯕꯒꯨꯝ ꯃꯈꯣꯜ ꯑꯗꯣ ꯒꯝ ಲಾꯎꯕ ꯑꯍꯧꯕ ꯃꯈꯣꯜ ꯑꯃ ꯇꯥꯈꯤ ꯃꯇꯝ ꯑꯗꯨꯗ ꯁꯟꯖꯨꯅ ꯍꯥꯏꯁ ꯑꯩꯕꯨ ꯉꯁꯥꯏ ꯊꯣꯡ ꯍꯥꯡꯗꯣꯛꯄꯗꯨꯕꯨ ꯄꯨꯟꯅ ꯄꯥꯟꯁꯤꯜꯂꯝꯗ꯭ꯔꯕ꯭ꯔꯅꯦ ꯑꯗꯨꯝꯅ ꯈꯜꯂꯤꯉꯩ ꯑꯃꯨꯛꯀꯁꯨ ꯊꯣꯡ ꯑꯗꯣ ꯒꯝ ꯂꯥꯎꯅ ꯊꯣꯝꯖꯤꯜꯂꯛꯏ ꯃꯇꯝ ꯑꯗꯨꯗ ꯁꯟꯖꯨꯅ ꯈꯪꯂꯤ ꯍꯧꯖꯤꯛꯁꯦ ꯅꯣꯡ ꯅꯨꯡꯁꯤꯠ ꯀꯟꯅ ꯇꯧꯔꯦ ꯍꯥꯏꯕꯁꯤ ꯉꯁꯥꯏ ꯃꯍꯥꯛꯅ ꯀꯤꯃꯟꯈꯤꯕꯅ ꯊꯣꯡ ꯑꯗꯣ ꯒꯝ ꯂꯥꯎꯅ ꯉꯥꯁꯜꯂꯒ ꯗꯕꯨꯕꯅ ꯀꯞꯄ ꯑꯗꯨꯗ ꯃꯍꯥꯛꯁꯨ ꯄꯥꯈꯠꯂꯗꯨꯅ ꯃꯥꯒꯤ ꯃꯆꯥꯅꯨꯄꯥꯒꯤ ꯃꯅꯥꯛꯇ ꯆꯦꯟꯁꯤꯜꯂꯛꯂꯤ ꯊꯣꯡ ꯑꯗꯣ ꯄꯣꯅꯥ ꯄꯥꯟꯁꯤꯜꯂꯝꯗ꯭ꯔꯦ ꯍꯥꯏꯕꯁꯦ ꯃꯍꯥꯛꯅ ꯍꯧꯖꯤꯛꯇꯗ ꯈꯪꯉꯛꯂꯤ ꯊꯣꯡ ꯑꯗꯣ ꯅꯨꯡꯁꯤꯠꯅ ꯑꯃꯨꯛ ꯍꯥꯡꯗꯣꯛ ꯑꯃꯨꯛ ꯊꯤꯡꯖꯤꯟ ꯇꯧꯗꯨꯅ ꯌꯥꯝꯅ ꯑꯍꯧꯕ ꯃꯈꯣꯜ ꯊꯣꯛꯂꯤ ꯑꯗꯨꯝꯅ ꯊꯣꯡ ꯑꯗꯨꯅ ꯒꯝ ꯂꯥꯎꯅ ꯊꯣꯝꯖꯤꯟꯕꯒꯤ ꯃꯈꯣꯜ ꯑꯗꯨꯗ ꯁꯟꯖꯨ ꯑꯃꯗꯤ ꯗꯕꯨꯕꯗꯣ ꯌꯥꯝꯅ ꯀꯟꯅ ꯈꯪꯂꯤꯕꯅꯤ ꯃꯇꯝ ꯑꯗꯨꯗ ꯗꯕꯨꯕꯅ ꯏꯃꯥ ꯃꯃꯥꯡ ꯊꯣꯡꯁꯦ ꯍꯥꯡꯗꯣꯛꯂꯕ ꯃꯥꯜꯂꯦ ꯑꯩꯈꯣꯏꯅꯤ ꯆꯠꯂꯒ ꯂꯣꯟꯁꯤꯜꯂꯨꯁꯦ ꯑꯗꯨꯝꯅ ꯍꯥꯏꯔꯛꯄꯗ ꯁꯟꯖꯨꯅ ꯑꯗꯨꯅ ꯐꯒꯗꯕ ꯃꯥꯜꯂꯤ ꯅꯪ ꯑꯇꯣꯝꯗ ꯊꯅꯝꯕꯁꯨꯅꯦ ꯇꯜꯂꯤ ꯂꯥꯎ ꯏꯃꯥꯒ ꯏꯆꯥ ꯍꯦꯛꯇ ꯂꯣꯟꯁꯤꯜꯂꯨꯔꯁꯤ ꯂꯥꯛꯑꯣ ꯑꯁꯣꯝꯅ ꯍꯥꯏꯅꯔꯗꯨꯅ ꯁꯟꯖꯨꯅ ꯊꯧꯅꯥ ꯂꯦꯡꯖꯦꯜ ꯄꯨꯝꯅꯃꯛ ꯄꯨꯊꯣꯔꯛꯂꯗꯨꯅ ꯐꯩꯖꯨꯞꯇꯣ ꯐꯠ ꯍꯥꯏꯗꯣꯛꯏ ꯑꯗꯨꯝꯅ ꯃꯍꯥꯛꯅ ꯍꯥꯏꯗꯣꯛꯂꯨꯕ ꯃꯇꯝꯗꯗꯤ ꯃꯩꯈꯨ ꯈꯨꯔꯝꯕ ꯂꯩꯆꯤꯟ ꯊꯥꯔꯝꯕꯗꯣ ꯈꯔ ꯃꯈꯩꯗꯤ ꯍꯟꯊꯔꯝꯂꯤ ꯃꯇꯝ ꯑꯗꯨꯗ ꯌꯨꯝ ꯑꯗꯨꯒꯤ ꯑꯀꯣꯏꯕ ꯑꯃꯗꯤ ꯃꯅꯨꯡ ꯑꯗꯨꯗ ꯌꯥꯝꯅ ꯍꯩꯅꯗꯕ ꯍꯤꯡꯒꯥꯏ ꯃꯅꯝ ꯅꯝꯂꯛꯈꯤ ꯃꯇꯝ ꯑꯗꯨꯗ ꯁꯟꯖꯨꯅ ꯈꯪꯂꯤ ꯌꯨꯝ ꯑꯁꯤꯒꯤ ꯑꯀꯣꯏꯕꯗ ꯑꯃꯗꯤ ꯏꯃꯨꯡ ꯑꯁꯤꯗ ꯂꯤꯃꯨ ꯐꯠꯇꯕ ꯂꯥꯏꯃꯨ ꯐꯠꯇꯕ ꯁꯥꯐꯣꯡꯂꯦ ꯍꯥꯏꯕꯁꯤ ꯑꯗꯨꯕꯨ ꯁꯟꯖꯨ ꯊꯣꯡ ꯑꯗꯨꯅ ꯒꯝ ꯂꯥꯎꯅ ꯊꯣꯝꯖꯤꯟꯕꯒꯤ ꯃꯈꯣꯜ ꯑꯗꯨ ꯇꯥꯕꯗꯨꯗ ꯃꯍꯥꯛ ꯊꯣꯡ ꯑꯗꯨ ꯂꯣꯟꯁꯤꯟꯗ꯭ꯔꯕꯗꯤ ꯌꯥꯔꯔꯣꯏ ꯈꯜꯂꯗꯨꯅ ꯃꯍꯥꯛ ꯐꯨꯛ ꯂꯥꯎꯅ ꯍꯧꯒꯠꯂꯛꯂꯤ ꯑꯗꯨꯒꯤ ꯃꯇꯨꯡꯗ ꯗꯕꯨꯕꯕꯨ ꯃꯅꯪꯒꯟꯗ ꯄꯣꯠꯁꯤꯜꯂꯤ ꯑꯗꯨꯒ ꯂꯥꯇꯦꯜ ꯑꯗꯣ ꯄꯥꯏꯗꯨꯅ ꯃꯄꯥꯟꯂꯣꯝꯗ ꯇꯞꯅ ꯊꯣꯛꯂꯛꯏ ꯑꯗꯨꯝꯅ ꯃꯍꯥꯛꯀꯤ ꯀꯥ ꯃꯅꯨꯡꯗꯒꯤ ꯊꯣꯛꯂꯛꯄ ꯃꯇꯝꯗ ꯊꯣꯡ ꯑꯗꯨꯅ ꯑꯃꯨꯛ ꯍꯥꯡꯗꯣꯛ ꯑꯃꯨꯛ ꯊꯤꯡꯖꯤꯟ ꯇꯧꯗꯨꯅ ꯂꯩꯔꯤꯕꯗꯣ ꯁꯟꯖꯨꯅ ꯎꯏ ꯃꯗꯨ ꯎꯕꯗ ꯁꯟꯖꯨ ꯊꯣꯡ ꯑꯗꯨꯒꯤ ꯃꯅꯥꯛ ꯇꯞꯅ ꯑꯁꯨꯝ ꯂꯥꯛꯂꯤ ꯃꯍꯥꯛꯅ ꯑꯗꯨꯝꯅ ꯂꯥꯛꯂꯤꯉꯩꯒꯤ ꯃꯇꯝ ꯑꯗꯨꯗ ꯊꯣꯡ ꯑꯗꯣ ꯌꯥꯝꯅ ꯂꯥꯎꯅ ꯑꯀꯟꯕ ꯅꯨꯡꯁꯤꯠ ꯑꯃꯅ ꯍꯥꯡꯗꯣꯔꯛꯂꯒ ꯊꯣꯡ ꯑꯗꯣ ꯌꯥꯝꯅ ꯀꯟꯅ ꯍꯥꯡꯗꯣꯛꯈ꯭ꯔꯒ ꯑꯁꯣꯝꯒꯤ ꯅꯥꯀꯟꯒꯤ ꯎ ꯑꯃ ꯌꯨꯡꯂꯤꯕ ꯑꯗꯣꯝꯗ ꯇꯣꯝ ꯂꯥꯎꯅ ꯊꯣꯝꯖꯤꯟꯈꯤ ꯑꯗꯨꯝꯅ ꯊꯣꯡ ꯑꯗꯨꯅ ꯁꯕꯥꯛ ꯐꯥꯛꯇꯨꯅ ꯂꯩꯔꯤꯉꯩ ꯃꯇꯝ ꯑꯗꯨꯗ ꯃꯥꯡꯒꯣꯜ ꯑꯗꯨꯗ ꯀꯅꯥꯒꯨꯝꯕ ꯑꯃ ꯂꯦꯞꯂꯒ ꯋꯥꯡꯖꯤꯡ ꯋꯥꯡꯅ ꯑꯃꯝꯕ ꯃꯔꯛ ꯑꯗꯨꯗ ꯂꯩꯔꯤꯕꯗꯣ ꯅꯣꯡ ꯑꯃꯨꯛ ꯈꯥꯛꯄꯒꯤ ꯄꯤꯠ ꯉꯥꯟꯕ ꯃꯩꯉꯥꯟ ꯑꯗꯨꯗ ꯎꯔꯤ ꯃꯗꯨ ꯎꯕꯗ ꯁꯟꯖꯨꯗꯤ ꯆꯪꯁꯤꯟꯕ ꯉꯝꯗ꯭ꯔꯤ ꯃꯁꯤꯗꯒꯤꯗꯤ ꯊꯣꯡ ꯑꯗꯣ ꯑꯃꯨꯛ ꯅꯨꯡꯁꯤꯠꯅ ꯍꯨꯝꯖꯤꯟꯈꯤꯗꯨꯅ ꯒꯝ ꯂꯥꯎꯅ ꯑꯃꯨꯛ ꯂꯣꯟꯁꯤꯟꯈꯤ ꯑꯗꯨꯝꯅ ꯊꯣꯡ ꯑꯗꯨꯅ ꯂꯣꯟꯁꯤꯜꯂꯤꯉꯩꯒꯤ ꯃꯇꯥꯡ ꯑꯗꯨꯗ ꯁꯟꯖꯨꯅ ꯆꯦꯟꯁꯤꯜꯂꯛꯇꯨꯅ ꯊꯣꯡ ꯑꯗꯣ ꯀꯨꯗ꯭ꯔꯣꯛ ꯂꯥꯎꯅ ꯄꯣꯅꯥ ꯄꯥꯟꯁꯤꯜꯂꯤ ꯑꯗꯨꯗꯒꯤꯗꯤ ꯁꯟꯖꯨꯅ ꯁꯤ ꯃꯉꯥꯏꯗꯅ ꯃꯁꯤ ꯑꯣꯏꯔꯕꯗꯤ ꯇꯨꯝꯃꯨꯕ ꯌꯥꯔꯅꯤ ꯑꯁꯨꯝꯅ ꯍꯥꯏꯔꯒ ꯒꯝ ꯆꯠꯂꯤ ꯑꯗꯨꯝꯅ ꯍꯦꯛ ꯆꯠꯈꯤꯕꯒ ꯇꯨꯡꯂꯣꯝꯗꯒꯤ ꯗꯕꯨꯕꯅ ꯏꯃꯥ ꯍꯥꯏꯗꯨꯅ ꯀꯟꯅ ꯂꯥꯎꯔꯒ ꯀꯞꯂꯛꯏ ꯃꯇꯝ ꯑꯗꯨꯗ ꯁꯟꯖꯨꯅ ꯍꯥꯏ ꯀꯩꯗꯧꯔꯦ ꯍꯥꯏꯗꯨꯅ ꯃꯃꯥꯡꯂꯣꯝꯗ ꯁꯠ ꯂꯥꯎꯅ ꯑꯉꯥꯡ ꯑꯗꯣ ꯂꯩꯊꯣꯛꯏ ꯃꯇꯝ ꯑꯗꯨꯗ ꯗꯕꯨꯕꯅ ꯑꯩꯒꯤ ꯁꯝ ꯑꯁꯦ ꯇꯨꯡꯂꯣꯝꯗ ꯄꯥꯏꯔꯒ ꯈꯪꯆꯤꯡ ꯆꯤꯡꯏ ꯍꯥꯏꯗꯨꯅ ꯃꯀꯣꯛ ꯑꯗꯨ ꯅꯥꯗꯨꯅ ꯀꯞꯂꯤ ꯃꯇꯝ ꯑꯗꯨꯗ ꯁꯟꯖꯨꯅ ꯑꯀꯣꯏꯕꯗꯨꯗ ꯀꯨꯏꯂꯩ ꯂꯩꯗꯨꯅ ꯌꯦꯡꯉꯤ ꯑꯗꯨꯕꯨ ꯀꯅꯥ ꯑꯃꯠꯇꯗꯤ ꯂꯩꯔꯝꯗꯦ ꯄꯥꯈꯠꯄ ꯑꯃꯗꯤ ꯀꯤꯃꯟꯈꯤꯕꯅ ꯁꯟꯖꯨꯗꯣ ꯃꯁꯥ ꯑꯗꯣ ꯊꯛ ꯅꯤꯛꯄ ꯃꯈꯩ ꯃꯍꯥꯛꯀꯤ ꯀꯥ ꯃꯅꯨꯡꯂꯣꯝꯗ ꯆꯦꯟꯁꯤꯜꯂꯛꯂꯤ ꯑꯗꯨꯒꯤ ꯃꯇꯨꯡꯗ ꯀꯥ ꯑꯗꯣ ꯃꯍꯥꯛꯅ ꯊꯣꯡ ꯂꯣꯟꯁꯤꯜꯂꯝꯂꯒ ꯃꯍꯥꯛ ꯐꯃꯨꯡꯗ ꯆꯣꯡꯈꯠꯇꯨꯅ ꯇꯨꯃꯤꯟꯅ ꯗꯕꯨꯗꯣ ꯊꯝꯂꯒ ꯃꯍꯥꯛꯁꯨ ꯐꯩꯖꯨꯞ ꯁꯨꯞꯆꯟꯗꯨꯅ ꯇꯨꯃꯤꯟꯅ ꯂꯩꯔꯤ
ꯑꯗꯨꯝꯅ ꯂꯩꯔꯤꯉꯩꯒꯤ ꯃꯇꯝ ꯑꯗꯨꯗ ꯃꯃꯥꯡ ꯊꯣꯡ ꯑꯗꯣ ꯀꯅꯥꯒꯨꯝꯕ ꯑꯃꯅ ꯗꯣꯡ ꯗꯣꯡ ꯊꯤꯜꯂꯛꯈꯤ ꯑꯗꯨꯕꯨ ꯁꯟꯖꯨ ꯇꯨꯃꯤꯟꯅ ꯑꯗꯨꯃꯛ ꯂꯩꯔꯤ ꯃꯅꯥꯀꯣꯡ ꯃꯦꯟꯁꯤꯟꯗꯨꯅ ꯈꯥꯡꯂꯤ ꯑꯗꯨꯝꯅ ꯂꯩꯔꯝꯕꯗꯒꯤ ꯅꯣꯡꯁꯨ ꯇꯞꯅ ꯇꯞꯅ ꯄꯥꯊꯈ꯭ꯔꯦ ꯅꯣꯡ ꯄꯥꯊꯈꯤꯕꯗꯣ ꯁꯟꯖꯨꯗꯤ ꯇꯁꯦꯡꯅ ꯅꯨꯡꯉꯥꯏꯇꯦ ꯌꯨꯝ ꯑꯗꯨꯗ ꯇꯧꯔꯤꯕꯁꯤꯡ ꯑꯗꯣ ꯃꯈꯣꯟ ꯇꯥꯗꯅꯕ ꯐꯅꯗꯨꯝ ꯐꯔꯦ ꯈꯜꯂꯝꯂꯤꯕꯅꯤ ꯑꯗꯨꯕꯨ ꯍꯧꯖꯤꯛꯇꯤ ꯅꯣꯡ ꯄꯥꯊꯈ꯭ꯔꯕꯅꯤꯅ ꯌꯨꯝ ꯑꯗꯨꯗ ꯇꯧꯔꯤꯕꯁꯤꯡꯗꯣ ꯃꯈꯣꯟ ꯂꯣꯏꯅꯃꯛ ꯇꯥꯔꯛꯂꯅꯤ ꯈꯜꯂꯨꯕꯗ ꯃꯍꯥꯛ ꯑꯗꯣ ꯃꯤꯄꯥꯏꯔꯕꯅꯤ ꯑꯗꯨꯝꯅ ꯂꯩꯔꯤꯉꯩꯒꯤ ꯃꯇꯝ ꯑꯗꯨꯗ ꯃꯈꯣꯏꯒꯤ ꯌꯨꯝꯒꯤ ꯅꯥꯀꯟꯗ ꯎ ꯑꯃꯠꯇꯁꯨ ꯍꯧꯗꯅ ꯎ ꯑꯆꯧꯕ ꯑꯃꯒꯤ ꯃꯁꯥ ꯆꯦꯠ ꯆꯦꯠ ꯂꯥꯎꯅ ꯁꯦꯠꯊꯔꯒ ꯁꯨꯃꯥꯡꯗ ꯕꯝ ꯂꯥꯎꯅ ꯇꯥꯁꯤꯟꯈꯤꯕꯒꯤ ꯑꯍꯧꯕ ꯃꯈꯣꯜ ꯑꯃ ꯇꯥꯔꯤ ꯈꯣꯟꯖꯦꯜ ꯑꯗꯨ ꯇꯥꯕꯗ ꯁꯟꯖꯨꯗꯣ ꯈꯪꯄ꯭ꯔꯦꯛ ꯈꯪꯉꯤ ꯃꯁꯥꯗꯣ ꯁ꯭ꯋꯥꯏ ꯂꯥꯎꯏ ꯃꯇꯝ ꯑꯗꯨꯗ ꯗꯕꯨꯕꯗꯣ ꯀꯤꯃꯟꯈ꯭ꯔꯤꯗ ꯃꯃꯥꯗ ꯀꯣꯟꯁꯤꯜꯂꯒ ꯁꯨꯠ ꯁꯨꯠ ꯀꯞꯇꯨꯅ ꯅꯤꯡꯉꯥꯏ ꯇꯧꯗꯨꯅ ꯂꯩꯔꯤꯕꯅꯤ ꯃꯇꯝ ꯑꯗꯨꯗ ꯁꯟꯖꯨꯅ ꯗꯕꯨꯕ ꯅꯪꯕꯨ ꯀꯞꯀꯅꯣꯃꯤ ꯅꯪꯕꯣ ꯅꯪꯅ ꯀꯞꯂꯕꯗꯤ ꯏꯃꯥꯁꯨ ꯇꯧꯐꯝ ꯈꯪꯗꯦ ꯍꯥꯏꯕ ꯅꯪꯕꯣ ꯑꯗꯨꯝꯅ ꯍꯥꯏꯔꯨꯕꯗꯨꯗ ꯋꯥꯈꯜ ꯂꯧꯁꯤꯡ ꯇꯥꯔꯕ ꯑꯉꯥꯡ ꯈꯔ ꯑꯣꯏꯔꯛꯂꯕꯅꯤꯅ ꯃꯍꯥꯛꯁꯨ ꯇꯨꯃꯤꯟꯅ ꯂꯩꯔꯤ ꯃꯁꯤꯗꯒꯤꯗꯤ ꯁꯟꯖꯨ ꯑꯃꯗꯤ ꯗꯕꯨꯕꯗꯣ ꯇꯨꯃꯤꯟꯅ ꯁꯨꯝ ꯂꯩꯔꯝꯕꯗꯒꯤ ꯄꯨꯡ 2ꯃꯨꯛ ꯇꯥꯔꯛꯄ ꯑꯗꯨꯋꯥꯏꯗ ꯇꯨꯝꯅꯤꯡꯂꯛꯂꯗꯨꯅ ꯎꯔꯨꯝ ꯁꯥꯔꯨꯝ ꯇꯨꯝꯕ ꯈꯔ ꯍꯧꯔꯛꯏ ꯑꯗꯨꯒ ꯉꯁꯥꯏꯗꯒꯤ ꯇꯧꯔꯝꯕꯁꯤꯡ ꯑꯗꯨꯁꯨ ꯂꯣꯏꯅꯃꯛ ꯐꯈ꯭ꯔꯦ ꯄꯨꯝꯅꯃꯛ ꯇꯨꯃꯤꯟꯅ ꯂꯩꯅꯈ꯭ꯔꯕ ꯃꯇꯨꯡꯗ ꯅꯣꯡꯁꯨ ꯍꯥꯡꯈ꯭ꯔꯕꯗ ꯂꯧꯕꯨꯛ ꯃꯌꯥꯏꯗꯒꯤ ꯈꯣꯡꯂꯛꯄ ꯀꯥꯎꯖꯦꯡ ꯍꯔꯥꯎ ꯑꯃꯗꯤ ꯍꯪꯉꯣꯏꯒꯤ ꯃꯈꯣꯟ ꯅꯠꯇꯅ ꯀꯔꯤꯁꯨ ꯇꯥꯈꯤꯗ꯭ꯔꯦ ꯏꯆꯤꯛ ꯆꯤꯛꯄ ꯃꯐꯝ ꯑꯃ ꯍꯥꯏꯕꯗꯨ ꯑꯣꯏꯔꯦ ꯌꯨꯝ ꯑꯗꯨꯗ ꯀꯥꯔꯝꯕ ꯂꯩꯆꯤꯜ ꯑꯗꯨꯁꯨ ꯇꯞꯅ ꯍꯟꯖꯤꯟꯈꯤꯗꯨꯅ ꯏꯃꯨꯡ ꯑꯗꯣ ꯎꯟ ꯋꯥꯏꯃꯨꯛ ꯆꯤꯛꯈ꯭ꯔꯦ ꯍꯧꯖꯤꯛꯇꯤ ꯁꯟꯖꯨ ꯑꯃꯗꯤ ꯗꯗꯨꯕꯗꯣ ꯅꯨꯡꯉꯥꯏꯅ ꯇꯨꯝꯈ꯭ꯔꯦ ꯃꯁꯤꯒꯤ ꯃꯇꯨꯡ ꯅꯣꯡꯉꯥꯜꯂꯝꯗꯥꯏ ꯄꯨꯡ 3 ꯈꯔ ꯍꯦꯜꯂꯛꯄ ꯑꯗꯨꯋꯥꯏꯗ ꯌꯨꯝ ꯑꯗꯨꯒꯤ ꯖꯤꯡꯒ ꯑꯃ ꯐꯥꯛꯇꯣꯛꯂꯒ ꯀꯅꯥꯒꯨꯝꯕ ꯑꯃꯅ ꯄꯨꯈꯤꯕꯒꯨꯝ ꯌꯥꯝꯅ ꯍꯧꯅ ꯕ꯭ꯔꯥꯡ ꯂꯥꯎꯅ ꯐꯛꯀꯠꯂꯒ ꯁꯦꯠꯈꯤꯕꯒꯨꯝ ꯃꯈꯣꯜ ꯑꯍꯧꯕ ꯃꯈꯣꯜ ꯑꯃ ꯇꯥꯈꯤ ꯈꯣꯟꯖꯦꯜ ꯑꯗꯨ ꯇꯥꯕꯗ ꯁꯟꯖꯨ ꯑꯃꯗꯤ ꯗꯕꯨꯕꯗꯣ ꯈꯪꯄ꯭ꯔꯦꯛ ꯈꯪꯅ ꯍꯧꯒꯠꯂꯛꯏ ꯑꯗꯨꯗꯨꯒ ꯌꯨꯝꯊꯛꯂꯣꯝꯗ ꯃꯈꯣꯏ ꯐꯩꯖꯨꯞ ꯍꯥꯏꯗꯣꯛꯇꯨꯅ ꯌꯦꯡꯈꯠꯂꯛꯄꯗꯗꯤ ꯀꯔꯤꯁꯨ ꯇꯧꯔꯝꯗꯦ ꯃꯇꯝ ꯑꯗꯨꯗ ꯌꯨꯝ ꯑꯗꯨꯒꯤ ꯃꯅꯨꯡꯂꯣꯝꯗ ꯀꯅꯥꯒꯨꯝꯕ ꯃꯤꯑꯣꯏ ꯑꯃ ꯕꯨꯗ꯭ꯔꯨꯡ ꯂꯥꯎꯅ ꯆꯦꯟꯈ꯭ꯔꯒ ꯆꯥꯛꯁꯪꯂꯣꯝꯗ ꯌꯧꯈ꯭ꯔꯒ ꯆꯥꯛꯁꯪꯒꯤ ꯀꯣꯜꯂꯤꯛ ꯄꯨꯝꯅꯃꯛ ꯒ꯭ꯔꯣꯡ ꯂꯥꯎꯅ ꯆꯈꯥꯏꯈꯤꯕꯒꯤ ꯃꯈꯣꯜ ꯇꯥꯔꯤ ꯈꯣꯟꯖꯦꯜ ꯑꯗꯨ ꯇꯥꯕꯗ ꯗꯕꯨꯕꯗꯣ ꯃꯃꯥꯗ ꯆꯤꯆꯦꯠ ꯀꯣꯟꯁꯤꯟꯗꯨꯅ ꯃꯍꯥꯛ ꯃꯀꯣꯛ ꯂꯣꯠꯇꯨꯅ ꯂꯩꯔꯤ ꯁꯟꯖꯨꯁꯨ ꯇꯧꯔꯤꯕꯗꯣ ꯀꯤꯕꯅ ꯂꯣꯏꯔꯕꯅꯤ ꯑꯔꯦꯝꯄꯥꯒꯤ ꯌꯨꯝ ꯑꯁꯦ ꯁꯥꯖꯤꯜꯂꯨꯏꯗ ꯂꯝ ꯑꯁꯤ ꯑꯔꯦꯝꯕꯒꯤ ꯂꯩꯖꯔꯨꯏꯗ ꯍꯥꯏꯗꯨꯅ ꯇꯛꯁꯤ ꯁꯣꯟꯗꯨꯅ ꯃꯍꯥꯛꯁꯨ ꯃꯄꯤ ꯆꯤꯊꯗꯨꯅ ꯀꯞꯂꯤꯕꯅꯤ ꯀꯤꯃꯟꯈꯤꯕꯅ ꯑꯁꯨꯝꯅ ꯇꯧꯗꯨꯅ ꯂꯩꯔꯝꯕꯗꯒꯤ ꯇꯨꯃꯤꯟꯅ ꯑꯃꯨꯛ ꯂꯩꯈ꯭ꯔꯦ ꯅꯣꯡꯁꯨ ꯉꯥꯝꯐꯨꯝ ꯇꯧꯊꯣꯔꯛꯂꯤ ꯎꯆꯦꯛ ꯋꯥꯌꯥꯁꯤꯡ ꯈꯣꯡꯕꯒꯤ ꯃꯈꯣꯜ ꯑꯃꯗꯤ ꯑꯔꯥꯞꯄꯗ ꯃꯤꯑꯣꯏꯁꯤꯡ ꯂꯧꯕꯨꯛ ꯀꯨꯝꯕꯒꯤ ꯂꯥꯎꯅꯕꯒꯤ ꯃꯈꯣꯜ ꯇꯥꯔꯛꯄꯗꯒꯤ ꯁꯟꯖꯨꯁꯨ ꯄꯨꯛꯅꯤꯡ ꯈꯔ ꯉꯥꯟꯊꯣꯔꯛꯂꯗꯨꯅ ꯅꯣꯡ ꯉꯥꯜꯂ ꯃꯥꯜꯂꯦ ꯈꯜꯗꯨꯅ ꯃꯍꯥꯛꯁꯨ ꯍꯧꯒꯠꯂꯛꯂꯤ ꯃꯍꯥꯛꯅ ꯃꯄꯥꯟꯂꯥꯡꯗ ꯊꯣꯔꯛꯄꯗꯗꯤ ꯅꯣꯡ ꯉꯥꯝꯐꯨꯝ ꯇꯧꯗꯨꯅ ꯂꯩꯔꯝꯂꯤ ꯇꯨꯝꯊꯕ ꯌꯥꯗ꯭ꯔꯕ ꯁꯟꯖꯨꯗꯣ ꯌꯨꯝꯒꯤ ꯊꯕꯛ ꯏꯪꯈꯥꯡ ꯇꯧꯗꯨꯅ ꯑꯗꯨꯃꯛ ꯂꯩꯔꯤ ꯌꯥꯝꯅ ꯉꯛꯂꯤꯕ ꯑꯃꯅ ꯉꯔꯥꯡ ꯑꯗꯨꯛ ꯀꯟꯅ ꯅꯣꯡ ꯇꯥꯈꯤꯕꯗꯣ ꯁꯨꯃꯥꯡ ꯑꯃꯠꯇ ꯆꯣꯠꯂꯝꯗꯦ ꯅꯣꯡ ꯊꯤꯂꯤ ꯇꯥꯈꯤꯕꯒꯨꯝ ꯃꯇꯝ ꯑꯗꯨꯗ ꯁꯟꯖꯨꯅ ꯈꯪꯂꯤ ꯉꯔꯥꯡ ꯇꯥꯈꯤꯕ ꯈꯣꯟꯖꯦꯜ ꯑꯗꯣ ꯃꯍꯥꯛꯀꯤ ꯃꯅꯥꯀꯣꯡꯗ ꯇꯥꯕꯅꯤ ꯇꯁꯦꯡꯅ ꯅꯣꯡ ꯇꯥꯕ ꯅꯠꯇꯦ ꯍꯥꯏꯕꯁꯦ ꯃꯍꯥꯛꯅ ꯈꯪꯉꯛꯂꯤ ꯅꯣꯡꯕꯨꯗꯤ ꯈꯔ ꯈꯤꯛꯈꯤ ꯍꯥꯏꯕꯁꯦ ꯃꯍꯥꯛꯅ ꯈꯪꯉꯤ ꯑꯁꯨꯝꯅ ꯇꯧꯗꯨꯅ ꯂꯩꯔꯝꯕꯗꯒꯤ ꯅꯣꯡꯁꯨ ꯃꯄꯨꯡ ꯐꯥꯅ ꯉꯥꯟꯊꯣꯔꯛꯂꯕꯗ ꯉꯔꯥꯡ ꯍꯥꯏꯅꯈꯤꯕ ꯑꯃꯥꯏꯕꯗꯣ ꯌꯨꯝ ꯑꯗꯨꯗ ꯂꯥꯛꯂꯤ ꯑꯗꯨꯒ ꯑꯃꯥꯏꯕ ꯑꯗꯨꯒ ꯋꯥꯔꯤ ꯋꯥꯇꯥꯏ ꯀꯌꯥ ꯁꯟꯖꯨꯒ ꯁꯥꯟꯅꯈꯤ ꯑꯗꯨꯝꯅ ꯋꯥꯔꯤ ꯋꯥꯇꯥꯏ ꯁꯥꯟꯅꯔꯛꯄꯗꯨꯗ ꯁꯟꯖꯨꯅ ꯉꯔꯥꯡ ꯊꯣꯛꯈꯤꯕ ꯊꯧꯗꯣꯛꯁꯤꯡ ꯑꯃꯗꯤ ꯃꯍꯥꯛꯅ ꯎꯈꯤꯕ ꯄꯨꯝꯅꯃꯛ ꯑꯗꯣ ꯑꯃꯥꯏꯕ ꯑꯗꯨ ꯇꯝꯂꯤ ꯃꯇꯝ ꯑꯗꯨꯗ ꯑꯃꯥꯏꯕ ꯑꯗꯨꯅ ꯑꯩ ꯋꯥ ꯍꯥꯏꯒꯦ ꯏꯕꯦꯝꯃ ꯌꯨꯝ ꯑꯃꯗ ꯇꯝꯅꯕ ꯍꯥꯏꯕꯁꯤ ꯃꯔꯛꯇ ꯑꯗꯨꯃꯛ ꯊꯣꯛꯏ ꯑꯗꯨꯕꯨ ꯌꯨꯝ ꯑꯃꯗ ꯇꯝꯅꯔꯛꯂꯕꯗꯤ ꯗꯨꯡꯗꯥꯡ ꯆꯠꯄ ꯑꯃꯗꯤ ꯄ꯭ꯔꯦꯛ ꯂꯥꯎꯕꯒꯤ ꯃꯈꯣꯜ ꯇꯥꯔꯕꯗꯤ ꯂꯥꯏꯇꯤꯟ ꯈꯣꯏꯔꯝꯂꯒ ꯂꯥꯏꯔꯝ ꯐꯥꯠꯂꯒ ꯐꯅꯩꯗꯣ ꯑꯗꯨ ꯅꯠꯇꯕꯗ ꯃꯗꯨꯗ ꯇꯧꯔꯤꯕ ꯇꯤꯟꯃꯨ ꯐꯠꯇꯕ ꯂꯥꯏꯃꯨ ꯐꯠꯇꯕꯁꯤꯡ ꯑꯗꯨꯕు ꯅꯈꯣꯏꯒꯤ ꯅꯃꯤꯠꯇ ꯎꯍꯜꯂꯛꯂꯕꯗꯤ ꯃꯗꯣ ꯀꯔꯥ ꯍꯦꯟꯖꯟꯅ ꯁꯥꯊꯤꯔꯕꯅꯤꯀꯣ ꯃꯗꯣ ꯅꯈꯣꯏꯗ ꯍꯟꯈ꯭ꯔꯣ ꯍꯥꯏꯕꯒꯤ ꯏꯪꯒꯤꯠ ꯑꯃ ꯄꯤꯔꯛꯂꯤꯕꯅꯤ ꯍꯥꯏꯕꯗꯤ ꯋꯥꯔꯅꯤꯡ ꯊꯥꯔꯛꯂꯤꯕꯅꯤ ꯃꯗꯨꯗ ꯅꯈꯣꯏꯅ ꯑꯅꯝ ꯀꯟꯗꯨꯅ ꯂꯩꯁꯜꯂꯨꯔꯕ ꯅꯠꯇ꯭ꯔꯒꯅ ꯈꯪꯗꯕꯗꯒꯤ ꯑꯁꯨꯝ ꯂꯩꯁꯜꯂꯨꯔꯕꯗꯤ ꯅꯈꯣꯏ ꯁꯤꯕ ꯅꯥꯕ ꯊꯣꯛꯀꯗꯧꯔꯤꯕꯅꯤ ꯍꯥꯏ ꯅꯪꯒꯤ ꯏꯕꯨꯡꯉꯣꯗꯣ ꯀꯧꯊꯣꯔꯛꯎ ꯋꯥꯔꯤ ꯁꯥꯒꯦ ꯑꯗꯨꯝꯅ ꯍꯥꯏꯔꯛꯄꯗꯨꯗ ꯁꯟꯖꯨꯅ ꯃꯍꯥꯛꯀꯤ ꯂꯥꯡꯐꯩꯗ ꯆꯠꯈ꯭ꯔꯤ ꯍꯥꯏꯗꯨꯅ ꯈꯨꯝꯃꯤ ꯃꯗꯨꯗ ꯑꯃꯥꯏꯕ ꯑꯗꯨꯅ ꯏꯁꯤ ꯑꯁꯤꯒꯨꯝꯂꯕ ꯃꯐꯝ ꯑꯁꯤꯗ ꯅꯃꯥꯅ ꯆꯥꯛꯀ ꯍꯨꯟꯇꯣꯛꯂꯝꯂꯤꯕꯁꯤꯁꯨ ꯃꯥꯁꯨ ꯑꯉꯛꯄ ꯑꯃꯅꯤ ꯐꯔꯦ ꯀꯩꯗꯧꯉꯩꯒꯗꯤ ꯂꯥꯛꯀꯅꯤ ꯍꯥꯏꯒꯦ ꯑꯣꯖꯥꯃꯥꯏꯕ ꯑꯗꯨꯗꯤ ꯈꯪꯗꯦ ꯅꯨꯃꯤꯠ 10ꯅꯤꯀꯨꯗꯤ ꯂꯩꯔꯛꯀꯅꯦꯅ ꯍꯥꯏꯕꯅꯤ ꯑꯗꯣ ꯅꯨꯃꯤꯠ 10ꯒ 4-5ꯅꯤꯃꯨꯛꯇꯤ ꯁꯨꯔ ꯃꯥꯜꯂꯦ ꯑꯣ ꯐꯔꯦ ꯃꯥ ꯍꯦꯛ ꯂꯥꯛꯄꯒꯅꯦ ꯑꯩꯒꯤ ꯅꯥꯛꯇ ꯊꯥꯔꯛꯎ ꯁꯨꯝꯗꯧꯔꯣ ꯃꯣꯏꯒꯤ ꯃꯐꯝꯁꯦ ꯌꯣꯟꯊꯣꯛꯈꯤꯅꯕ ꯇꯧꯔꯣ ꯑꯗꯨꯗꯨꯒꯅꯦ ꯑꯩꯒꯤ ꯃꯃꯥꯡ ꯑꯗꯨꯗ ꯅꯈꯣꯏ ꯂꯩꯔꯒ ꯂꯩꯔꯣ ꯌꯥꯝꯅ ꯄꯩꯁꯥ ꯂꯧꯕꯤꯔꯣꯏ ꯃꯐꯝ ꯑꯗꯣ ꯑꯩꯅ ꯑꯇꯣꯞꯄ ꯃꯤꯑꯣꯏ ꯑꯃꯗ ꯌꯣꯟꯊꯣꯛꯀꯦꯗꯅ ꯇꯧꯕꯅꯤ ꯑꯩꯒꯤ ꯅꯨꯄꯤ ꯑꯃ ꯂꯩꯖꯔꯤꯌꯦ ꯅꯟꯗꯣꯟꯗꯣ ꯃꯁꯥ ꯉꯝꯂꯛꯇꯕꯗꯒꯤ
पैसा खरा चिन्ख्रे अदुन योंथोक्तब याररोय अदुननी नखोयद वन योंथोलगे पैसा दो सुनो पीरबसु अहानबगी पैसा खरा लायेंगबगी पीर मतुंगदा कोना हंजनरसु यायदा अदुमना हायरकपदुदा संजुना आई नचानुपाद दन बंधुदो लाकपगे हेक्ता हाइजरगे हाइदुना आमाइबदुदा वारी वताई सानरी मसिदगिदी आमाइब अदुनसु फरे फरे अदु वैरबदी लाइतुन खरा खोरम थोनब तौसी नमा नचाना युम मसिदा था अमदी लेब यारनबा था अमगी आई लाइ खोरम बिरमगे अदुगा था अमगी मतुंगदगिदी नकोय युम मसिदा लेब याररोय आई था अमदी मिफम मसिदा नकोयना लेक सादुन लेबदा करसु थुदोप तरोक्तनबगी आई ताइना बिरमगे को असुमना हायरगा आमाइबा अदुना चंगदब पुलम पुनमक संजुदा हायरी मसिदगिदी संजुदो कैथेन मचादा चत्तुना पुलम चरम सिंगदो लोइनमक लेरुरे आमाइबा अदुगा संजुगे मचानुपा ददुपगा पुन लेहौरी ngasi nomai jingdina dadubazu school chatti matau asumna amaiba aduga dadubaga puna leiminari ngai amaiba aduna dadubada yumasida ngarang kari kari tawkhibage haiduna hangi matam aduda dadubana mahanu uhuba singdo loinamak hairi matam aduda amaiba aduna uthukna su kan khada pare yum masisu running thau latri ne tawri siri leijabi wani changdri ba tawri sei pare ꯑꯩꯒꯤꯗ ꯃꯈꯣꯏꯁꯦ ꯀꯧꯁꯤꯜꯂꯒ ꯏꯪꯅ ꯆꯤꯛꯅ ꯊꯝꯕꯤꯔꯒꯦ ꯑꯁꯨꯝꯅ ꯑꯃꯥꯏꯕ ꯑꯗꯨꯅ ꯈꯟꯗꯨꯅ ꯂꯩꯔꯤꯉꯩ ꯁꯟꯖꯨꯖꯨ ꯄꯣꯠꯂꯝ ꯆꯩꯔꯝ ꯄꯨꯝꯅꯃꯛ ꯂꯩꯔꯗꯨꯅ ꯂꯥꯛꯂꯦ ꯑꯗꯨꯒ ꯑꯃꯥꯏꯕꯗꯨꯗ ꯄꯤꯔꯤ ꯃꯇꯧ ꯑꯁꯨꯝꯅ ꯇꯧꯗꯨꯅ ꯑꯃꯥꯏꯕ ꯑꯗꯨꯅ ꯅꯤꯡꯊꯤꯅ ꯂꯩꯇꯥꯏꯅꯔꯕ ꯃꯇꯨꯡꯗ ꯌꯨꯝ ꯑꯗꯨꯒꯤ ꯆꯨꯊꯦꯛ ꯃꯔꯤꯗ ꯆꯩ ꯃꯔꯤꯁꯨ ꯉꯝꯃꯤ ꯆꯩ ꯑꯁꯦ ꯎꯆꯥꯟꯅꯤ ꯑꯁꯨꯝꯅ ꯎꯆꯥꯟ ꯃꯔꯤ ꯆꯨꯊꯦꯛ ꯃꯔꯤꯗ ꯌꯨꯡꯂꯝꯂꯕꯒꯤ ꯇꯨꯡꯗ ꯑꯃꯥꯏꯕ ꯑꯗꯨꯅ ꯍꯧꯖꯤꯛꯀꯤꯗꯤ ꯀꯩꯁꯨ ꯊꯣꯏꯗꯣꯛꯄ ꯇꯧꯔꯛꯂꯔꯣꯏ ꯉꯁꯤꯗꯒꯤꯅ ꯊꯥ ꯑꯃꯒꯤ ꯃꯅꯨꯡꯗ ꯌꯨꯝ ꯑꯁꯦ ꯊꯥꯗꯣꯛꯅꯕ ꯇꯧꯔꯣ ꯍꯥꯏꯔꯝꯂꯒ आमाइबादो चटख्रे मसिदगिदी संजुना मफम असे कनादा अमुक जोनगदौरिबनो हाइदुदा माथा सादुन लैखी असुमना तौदुना नुमित मंगानी मु हौजिनख्रे युमदुदा करसु थदोप तौरखिद्री संजु अमदी तदुबा यमन नुंगाई युमदुदा लैरखी नुमित मंगानी सुरक्लबदा संजुकी मपुरोइबा बंधुदो महाग युमदुदा हलखी मतम अदुदा संजुना युम अदुदा तौखिबसिंग अमदी आमाइबा अदुना हाइरंबसिंग अदो लोइनमक बंधुदा तमदुना खंगली मसिदगिदी बंधुदो थिंथदना आमाइबा अदुगी मयुमदा लाक्तुना वारी वताई कया तानखी मतम अदुदा आमाइबा अदुना युम अदो हिंखोल अदुगा पुन्ना योंथोक्लमो अदुगा आइगी मफम मसिदा नखोइना नुगाइना लैबा यागनी हाइदुना हाइरकपदगी बंधुदो मफम अदो कनादा योंगदबनो हाइदुना माथा सारी मतम अदुदा आमाइबा अदुना मफम अदुदा करियमदा तौबदी याररोय अदुबु nga योक्तुना फार्म तौबदी यागनी अदुना फार्म तौसेगे हाइबा मी लै अदुदा वन योंथोख्रसी हाइदुना आमाइबा अदुना कोइचेन चेंदुना होनबिबदगी मफम अदो योंथोकपजे सिटखी असुमना तौदुना लम अदो होंगी हाइदुना मफम मरांग खंगदना हेक्तमक लैसलगा जुम साजिंदुना जुमलिंगदुना लैरुबा बंधुदो अवा फमदा ताखी अदुमकपु मतम साना लायेंग हौबदगी हाइबदी आमाइबा ताना हौबदगी मखोइगी इमुंग अदुदा मिसी मिनामक्ति नंखिरे मसिदगिदी आमाइबा अदुना यामना हाइथोइ सिंथोइबा अमदी मबुक मपाउ फबा मिओइबगिदमक्ता कथोक्लबा असेंबा आमाइबा ओइरंबना महाकी योंथोकदोरबा हिंखोलदो होंगना संजु अमदी बंधु अमदी मचानुपा ददुबदा यामना होंगना योंथोकपिखी असुमना तौदुना मफम अदुदा मखोइ युम कै सादुना बंधु संजु अमदी दबुबा मखोइ अहुम नुंगायेबी मरांग काइना पानखी अदुगा आमाइबा अदुगिदमक्ता बंधुनसु मतम पुनमक्ता मतिंग पांगबिदुना यामनुसी चनना पानमिनखी वारी असी मतंग असिदा लोइसिनजरी वारी असी अइना पाथोकचबा मतमदा सोइखि लानखिबा वाहै वता असोइबखिदि ताबिरिबा पुनमक्ना पुक्चल चाउना ngakpigani mayambu अरोइबदा अमुक्का हन्ना खुरुमजरी।